ꯍꯥꯏꯕꯗꯤ ꯌꯥꯔꯦ ꯀꯩꯅꯣ ꯍꯧꯖꯤꯛ ꯃꯣꯏꯁꯨ꯫ NIAꯒꯤ ꯏꯟꯚꯦꯁꯇꯤꯒꯦꯁꯟꯗ ꯐꯪꯉꯛꯑꯕ ꯑꯗꯨꯒꯨꯝꯕ ꯉꯁꯥꯏꯒꯤ ꯂꯥꯜꯍꯧꯕ ꯁꯨꯗ ꯂꯩꯕ ꯒ꯭ꯔꯨꯞ ꯑꯅꯤꯁꯦ, ꯑꯁꯤꯒ then ꯑꯃꯅ ꯍꯧꯖꯤꯛ ꯁꯨꯗ ꯂꯩꯇꯕꯁꯤꯒ ꯑꯅꯤꯁꯤꯒꯤ ꯂꯩꯕ ꯏꯁꯇ꯭ꯔꯛꯆꯔꯁꯦ ꯍꯧꯖꯤꯛ ꯀꯩꯗꯧꯕꯤꯕ ꯇꯥꯏ? ꯍꯣꯝ ꯃꯤꯅꯤꯁꯇꯔ ꯀꯩꯗꯧꯗꯣꯔꯤ? ꯁꯤꯒꯨꯝꯕ ꯃꯌꯥꯝꯁꯤꯡꯁꯤ, ꯇꯧꯍꯟꯅꯤꯡꯕ ꯃꯌꯥꯝꯁꯤꯡꯁꯤ ꯏꯆꯟ ꯆꯥꯟ ꯇꯧꯔꯛꯇꯕ ꯈꯣꯠꯇꯕ ꯃꯌꯥꯝꯗꯨꯅ ꯑꯩꯈꯣꯏ ꯄꯦꯟꯗꯕ ꯂꯩ꯫ ꯑꯗꯨꯅ ꯉꯁꯤ ꯄ꯭ꯔꯖꯥꯁꯤꯡꯅ ꯃꯣꯏꯗ ꯗꯤꯁꯁꯦꯇꯤꯁꯐꯥꯏ ꯑꯣꯏꯔꯛꯄꯅꯤ ꯀꯣ꯫ ꯗꯤꯁꯁꯦꯇꯤꯁꯐꯥꯏꯁꯤ ꯑꯩꯈꯣꯏ ꯃꯤꯌꯥꯝꯒꯤ ꯊꯥꯖꯕ ꯀꯣ, ꯁꯦꯇꯤꯁꯐꯥꯏ ꯑꯣꯏꯕ ꯑꯍꯨꯝ ꯂꯥꯛꯍꯟꯅꯕ ꯍꯣꯠꯅꯒꯦ ꯍꯥꯏꯇꯥꯔꯒꯗꯤ ꯃꯣꯏ ꯈꯨꯠꯇ ꯂꯩ꯫ ꯑꯗꯨꯅ ꯍꯧꯖꯤꯛꯇꯤ ꯀꯩꯗꯧꯔꯦ? ꯂꯥꯁ ꯑꯣꯞꯁꯟꯅꯤ꯫ ꯑꯩꯈꯣꯏ ꯃꯌꯥꯝ ꯄꯨꯟꯅ ꯑꯃꯠꯇ ꯑꯣꯏꯅ ꯄꯨꯟꯃꯤꯟꯅꯕ ꯇꯔꯨꯛ ꯎꯄꯥꯏ ꯁꯨꯡꯂꯩ ꯂꯩꯇꯦ ꯍꯥꯏꯕ ꯋꯥꯐꯝꯁꯦ ꯑꯩ ꯑꯍꯥꯟꯕ ꯊꯝꯖꯒꯦ꯫ ꯑꯣꯀꯦ, ꯌꯥꯝ ꯅꯨꯡꯉꯥꯏꯖꯩ꯫ ꯍꯧꯖꯤꯛ ꯃꯤꯅꯤꯁꯇꯔ ꯑꯣꯏꯕꯤꯔꯤꯕ ꯑꯩꯈꯣꯏ ꯈꯦꯝꯆꯥꯟ, ꯑꯩꯈꯣꯏ ꯑꯣꯅꯔꯦꯕꯜ ꯈꯦꯝꯆꯥꯟ ꯍꯥꯏꯇꯥꯔꯦꯀꯣ, ꯑꯪꯀꯜ ꯈꯦꯝꯆꯥꯟꯁꯤ ꯃꯥꯗ ꯅꯠꯇꯅ ꯑꯩꯈꯣꯏꯒꯤ ꯁ꯭ꯄꯤꯀꯔ ꯑꯣꯏꯔꯤꯕ ꯑꯃꯁꯨ ꯑꯩꯈꯣꯏ ꯑꯗꯨꯝ ꯄꯥꯎ ꯇꯥꯔꯦꯗꯅꯀꯣ꯫ ꯑꯗꯨ ꯍꯦꯟꯗꯣꯛꯇꯅ ꯉꯁꯤ ꯑꯩꯈꯣꯏ ꯉꯁꯤꯒꯤ ꯅꯤꯅꯤ ꯍꯨꯝꯅꯤꯒꯤ ꯃꯃꯥꯡꯁꯤꯗ ꯗꯤꯐ꯭ꯔꯦꯟ ꯃꯤꯅꯤꯁꯇꯔ ꯑꯗꯒꯤ ꯗꯤꯐ꯭ꯔꯦꯟ MLAs ꯃꯌꯥꯝꯅ ꯄꯤꯔꯛꯄ ꯀꯃꯦꯟꯁꯨ ꯑꯩꯈꯣꯏ ꯂꯣꯏ ꯇꯥꯔꯦꯕꯀꯣ꯫ ꯑꯗꯩꯗ ꯌꯥꯝ ꯉꯛꯄ ꯑꯩꯈꯣꯏꯒꯤ ꯑꯣꯅꯔꯦꯕꯜ ꯃꯤꯅꯤꯁꯇꯔ ꯑꯣꯏꯕꯤꯔꯤꯕ ꯑꯩꯈꯣꯏꯒꯤ ꯑꯪꯀꯜ ꯈꯦꯝꯆꯥꯟꯅ ꯉꯁꯥꯏꯒꯤ CMꯗ ꯑꯣꯟꯁꯤꯜꯂꯀꯥꯟꯗ ꯉꯁꯥꯏꯒꯤ ꯆꯧꯀ꯭ꯔꯤ ꯀꯣꯜꯂꯒ ꯂꯩꯔꯤꯕꯁꯤꯒꯤ ꯃꯇꯥꯡꯗ ꯑꯩꯈꯣꯏꯒꯤ ꯈꯤꯇꯪ ꯍꯥꯏꯗꯤ ꯄꯦꯟꯗꯕ ꯍꯥꯏꯇꯥꯔꯦꯀꯣ, ꯄꯦꯟꯗꯕ ꯃꯥꯒꯤ ꯉꯁꯥꯏꯒꯤ ꯗꯤꯁꯁꯦꯇꯤꯁꯐꯥꯏ ꯍꯥꯏꯔꯛꯏꯁꯤꯀꯣ, ꯃꯥꯒꯤ ꯚꯣꯏꯁ ꯑꯃ ꯊꯣꯛꯂꯛꯄꯁꯦ ꯁꯤꯁꯨ ꯉꯛꯅꯤꯡꯉꯥꯏ ꯑꯣꯏꯗꯦ꯫ ꯃꯔꯝꯗꯤ ꯑꯣꯅꯔꯦꯕꯜ ꯆꯤꯐ ꯃꯤꯅꯤꯁꯇꯔ ꯑꯃꯒꯤ ꯃꯈꯥꯗ ꯉꯁꯥꯏꯒꯤ ꯆꯤꯐ ꯃꯤꯅꯤꯁꯇꯔ ꯑꯃ ꯑꯣꯏꯅ ꯉꯁꯥꯏꯒꯤ ꯋꯥꯁꯛ ꯂꯧꯗꯅ ꯁꯔꯀꯥꯔ ꯉꯥꯛꯄ ꯌꯥꯎꯃꯤꯟꯅꯔꯤꯕꯅꯦꯕꯀꯣ꯫ ꯑꯗꯣ ꯑꯣꯅꯔꯦꯕꯜ ꯆꯤꯐ ꯃꯤꯅꯤꯁꯇꯔꯗ ꯄꯦꯟꯗ꯭ꯔꯒꯗꯤ ꯃꯥ ꯃꯁꯥꯃꯛꯁꯨ "ꯑꯩꯒꯤ ꯃꯤꯅꯤꯁꯇꯔꯒꯤ ꯄꯣꯁ ꯑꯩ ꯊꯥꯗꯣꯛꯆꯔꯦ, ꯔꯤꯖꯥꯏꯟ ꯇꯧꯔꯦ" ꯍꯥꯏꯕ ꯉꯝꯕꯒꯤ ꯒꯠꯁꯨ ꯂꯩꯕ ꯃꯊꯧ ꯇꯥꯏꯌꯦꯕꯀꯣ꯫ ꯑꯗꯨꯃꯛꯁꯨ ꯍꯥꯏꯗꯦ꯫ ꯁꯤꯁꯨ ꯑꯗꯨꯝ ꯄꯥꯔꯠ ꯑꯃꯅꯤꯀꯣ꯫ Then ꯑꯃꯅ ꯑꯃꯨꯛ ꯍꯧꯖꯤꯛ ꯁ꯭ꯄꯤꯀꯔ ꯑꯣꯏꯕꯤꯔꯤꯕ ꯑꯩꯈꯣꯏ ꯀꯩꯅꯣꯒꯤ, ꯑꯩꯈꯣꯏꯒꯤ ꯁ꯭ꯄꯤꯀꯔ ꯑꯣꯅꯔꯦꯕꯜ ꯁꯇ꯭ꯌꯕ꯭ꯔꯇꯀꯣ, ꯑꯩꯈꯣꯏ ꯃꯃꯥꯡꯗ ꯃꯥꯅ ꯄꯤꯕ ꯁ꯭ꯄꯤꯆꯁꯤ ꯑꯩꯈꯣꯏ ꯉꯁꯤꯒ ꯑꯩꯅ ꯁꯨꯝ ꯇꯥꯖꯕ ꯃꯇꯝꯗ ꯑꯅꯤꯔꯛꯇꯤ ꯁꯨꯝ ꯊꯦꯡꯅꯔꯦ꯫ ꯏꯀꯨꯏ ꯀꯨꯏꯗꯅ ꯃꯃꯥꯡꯗ ꯑꯃꯨꯛ ꯃꯥꯅ ꯍꯥꯏꯈꯤꯕꯁꯤ, ꯂꯩꯉꯥꯛꯅ, ꯃꯅꯤꯄꯨꯔ ꯄ꯭ꯔꯖꯥ ꯌꯥꯝꯅ ꯋꯥꯔꯦ, ꯂꯩꯉꯥꯛꯅ ꯈꯪꯕꯤꯕ ꯐꯩ, ꯁꯇ꯭ꯌꯕ꯭ꯔꯇ ꯍꯥꯏꯅ ꯇꯧꯔꯒ ꯑꯃꯁꯨ ꯃꯃꯥꯡꯗ ꯐꯣꯡꯈ꯭ꯔꯦꯕꯀꯣ꯫ ꯑꯗ ꯑꯩꯈꯣꯏꯅ ꯍꯥꯏꯖꯅꯤꯡꯉꯤꯗꯨꯅ, ꯍꯧꯖꯤꯛ ꯂꯩꯔꯤꯕ ꯒꯚꯔꯟꯃꯦꯟꯠꯁꯤ ꯅꯠꯇꯕ ꯑꯇꯣꯞꯄ ꯂꯩꯉꯥꯛ ꯑꯃꯁꯨ ꯑꯃꯨꯛ ꯂꯩꯔꯤꯕ꯭ꯔꯥ ꯍꯥꯏꯕ ꯀꯣꯏꯁꯟ ꯑꯃ ꯑꯩꯈꯣꯏꯗ ꯑꯗꯨꯝ, ꯍꯥꯏꯗꯤ ꯑꯗꯨꯝ ꯀꯟꯐ꯭ꯌꯨꯖꯤꯡ ꯂꯩꯕ ꯍꯥꯏꯇꯥꯔꯦ, ꯑꯣꯖꯥ ꯃꯥꯏꯕꯝꯀꯣ꯫ ꯑꯗꯨꯗꯩ ꯑꯃꯨꯛ ꯉꯁꯤ ꯈꯕꯔꯗꯅ ꯑꯃꯨꯛ ꯄꯦꯄꯔꯗ ꯌꯥꯎꯔꯛꯏꯁꯤꯅ ꯉꯁꯥꯏꯒꯤ ꯑꯩꯈꯣꯏ, ꯀꯔꯤ ꯍꯥꯏꯅꯤ, ꯑꯩꯒꯤ ꯆꯧꯀ꯭ꯔꯤꯅ ꯍꯦꯟꯅ ꯂꯨꯗꯦ, ꯑꯩꯒꯤ ꯄ꯭ꯔꯖꯥꯅ ꯍꯦꯟꯅ ꯂꯨꯏ ꯀꯥꯏ ꯍꯥꯏꯕꯒꯤ ꯑꯗꯨꯝ ꯁ꯭ꯄꯤꯆ ꯑꯃꯨꯛ ꯄꯤꯔꯛꯄ꯫ ꯑꯗꯒꯤ ꯑꯃꯨꯛ ꯑꯩꯈꯣꯏ ꯊꯥꯡꯃꯩꯕꯟ ACꯒꯤ ꯑꯩꯈꯣꯏꯒꯤ ꯑꯣꯅꯔꯦꯕꯜ ꯑꯪꯀꯜ ꯑꯩꯈꯣꯏ ꯇꯥꯃꯣ ꯖꯣꯏꯀꯤꯁꯟꯅ, ꯍꯥꯏꯗꯤ ꯃꯅꯤꯄꯨꯔꯒꯤ ꯂꯩꯉꯥꯛꯅ ꯊꯧꯁꯥꯗꯕ ꯅꯠꯇ꯭ꯔꯒꯅ ꯉꯁꯥꯏꯒꯤ, ꯍꯥꯏꯗꯤ ꯃꯔꯝ ꯆꯥꯗꯕ ꯅꯠꯇ꯭ꯔꯒꯅ ꯁꯝ ꯀꯩꯒꯨꯝꯕ ꯈꯔ ꯑꯁꯣꯏꯕ ꯈꯔ ꯂꯩꯕꯗꯒꯤ ꯈꯨꯟ ꯉꯥꯛꯄ ꯃꯌꯥꯝ ꯊꯣꯛꯂꯛꯄꯅꯤ ꯍꯥꯏꯕꯒꯤ ꯃꯥꯒꯤ ꯇꯦꯟꯇꯛꯄ ꯁ꯭ꯇꯦꯟꯖꯥ ꯑꯃꯁꯨ ꯉꯁꯤ ꯄꯦꯄꯔꯗ ꯌꯥꯎꯕ ꯎꯕ꯫ ꯑꯗꯒꯤ ꯑꯃꯨꯛ ꯈꯦꯔꯥꯎ ACꯒꯤ ꯑꯩꯈꯣꯏꯒꯤ MLA ꯔꯥꯃꯦꯁꯣꯔꯅ ꯑꯩꯈꯣꯏꯒꯤ ꯄꯨꯟꯅ ꯀꯣꯟꯁꯤꯟꯕ ꯉꯝꯕ ꯑꯗꯨꯒꯨꯝꯕ ꯂꯤꯗꯔ ꯑꯃ ꯃꯊꯧ ꯇꯥꯏ ꯍꯥꯏꯕꯁꯦ ꯑꯗꯨꯝ ꯍꯥꯏꯔꯛꯄ ꯍꯥꯏꯇꯥꯔꯦꯀꯣ꯫ ꯑꯗꯨꯅ ꯉꯁꯥꯏ ꯑꯦꯔꯤꯌꯥꯁꯤꯗ ꯑꯩꯈꯣꯏꯅ ꯑꯃꯨꯛ ꯏꯆꯟ ꯆꯥꯟ ꯑꯩꯈꯣꯏꯅ ꯍꯥꯏꯅꯤꯡꯉꯤꯅ ꯉꯁꯥꯏꯒꯤ ꯗꯤꯁꯁꯦꯇꯤꯁꯐꯥꯏꯁꯤꯗꯤ ꯇꯁꯦꯡꯅ ꯂꯩꯔꯤꯕ ꯒꯚꯔꯟꯃꯦꯟ ꯅꯠꯇ꯭ꯔꯒꯅ ꯑꯣꯄꯣꯖꯤꯁꯟ, ꯔꯨꯂꯤꯡ ꯑꯃꯗꯤ ꯑꯣꯄꯣꯖꯤꯁꯟꯒꯤ ꯃꯔꯛꯇ, ꯍꯥꯏꯗꯤ ꯃꯤ ꯈꯪꯍꯟꯗꯕ ꯑꯇꯣꯞꯄ ꯑꯩꯈꯣꯏ ꯕꯦꯛꯗꯣꯔꯗ ꯃꯣꯏ ꯇꯣꯉꯥꯟꯕ ꯄꯣꯂꯤꯇꯤꯀꯦꯜ ꯗ꯭ꯔꯃꯥ ꯑꯃ ꯆꯠꯊꯅꯔꯕ꯭ꯔꯥ ꯍꯥꯏꯕꯁꯤ ꯁꯤꯁꯨ ꯑꯃꯨꯛ ꯆꯤꯡꯅꯕ ꯉꯝꯃꯛꯇ꯭ꯔꯦꯕꯀꯣ꯫ ꯃꯣꯏ ꯃꯁꯦꯟꯁꯦ ꯄꯪꯍꯥꯏꯗ ꯍꯥꯏꯅꯕ ꯑꯗꯨꯝ꯫ ꯃꯣꯏ ꯃꯁꯦꯟꯁꯦ ꯑꯄꯦꯟ ꯑꯄꯦꯟꯗ ꯑꯗꯨꯝ ꯄꯪꯍꯥꯏ ꯍꯥꯏꯅꯕ꯫ ꯑꯩꯈꯣꯏ ꯃꯃꯥꯡꯗꯁꯨ ꯑꯩꯈꯣꯏꯒꯤ ꯃꯃꯥꯡꯗ ꯌꯨꯅꯤꯌꯟ ꯍꯣꯝ ꯃꯤꯅꯤꯁꯇꯔꯅ ꯑꯩꯈꯣꯏꯒꯤ ꯂꯩꯔꯤꯕ ꯀꯨꯀꯤꯒꯤ MLA, ꯃꯩꯇꯩꯒꯤ MLA, ꯑꯗꯒꯤ ꯅꯥꯒꯥꯒꯤ MLA ꯀꯥꯏꯅ ꯗꯤꯚꯥꯏꯠ ꯇꯧꯊꯣꯛꯄꯤꯗꯅ ꯉꯁꯥꯏꯒꯤ ꯋꯥꯔꯤ ꯁꯥꯟꯅꯅꯤ ꯀꯥꯏꯅ ꯀꯧꯈꯤꯕꯒꯤ ꯑꯩꯈꯣꯏ ꯃꯇꯥꯡ ꯇꯥꯈ꯭ꯔꯦꯀꯣ꯫ ꯑꯗꯨꯗ ꯑꯃꯨꯛ ꯀꯩꯗꯧꯔꯦ? ꯑꯗꯨꯒꯤ ꯑꯃꯨꯛ ꯍꯜꯂꯛꯄꯒ ꯀꯨꯀꯤꯒꯤ MLAꯁꯤꯡꯁꯤꯅ ꯀꯩꯗꯧꯒꯦꯕꯨ, ꯑꯩꯈꯣꯏꯗꯤ ꯃꯩꯇꯩꯒꯤ MLAꯁꯤꯡꯒ ꯐꯝꯃꯤꯟꯅꯈꯤꯕ ꯂꯩꯇꯦ, ꯑꯩꯈꯣꯏ ꯃꯣꯏꯒ ꯋꯥꯔꯤ ꯁꯥꯟꯅꯈꯤꯕ ꯂꯩꯇꯦ ꯀꯥꯏꯅ ꯌꯥꯝ ꯄꯦꯄꯔꯗ ꯌꯥꯝꯅ ꯕꯣꯜ ꯑꯣꯏꯅ, ꯌꯥꯝ ꯒꯠꯁ ꯑꯣꯏꯅ ꯍꯥꯏꯗꯣꯛꯈꯤꯕ꯫ ꯑꯗꯨꯒ ꯑꯃꯨꯛ ꯅꯦꯛꯁ ꯗꯦꯗ ꯀꯩꯗꯧꯔꯦ? ꯑꯩꯈꯣꯏꯒꯤ MLA 19ꯅ ꯑꯃꯨꯛ CM ꯁꯤꯟꯅꯤꯡꯕꯒꯤ ꯏꯟꯇꯦꯟꯁꯟ ꯑꯃꯗ ꯑꯃꯨꯛ ꯁꯣꯏꯔꯞ ꯊꯥꯖꯤꯟꯕ ꯍꯥꯏꯇꯥꯔꯦꯀꯣ꯫ ꯑꯗꯨꯅ ꯄꯥꯔꯇꯤ ꯃꯅꯨꯡꯗ, ꯒꯚꯔꯟꯃꯦꯟꯒꯤ ꯂꯩꯔꯤꯕ ꯔꯨꯂꯤꯡ ꯄꯥꯔꯇꯤꯁꯤꯡꯒꯤ ꯃꯅꯨꯡꯗ ꯁꯥꯟꯅꯔꯤꯕ ꯄꯣꯂꯤꯇꯤꯀꯦꯜ ꯗ꯭ꯔꯃꯥꯁꯤ ꯇꯁꯦꯡꯅ ꯑꯁꯤꯒꯨꯝꯕ ꯃꯌꯥꯝ ꯊꯣꯛꯂꯛꯄꯁꯤꯅ ꯉꯁꯥꯏꯒꯤ ꯗꯤꯁꯁꯦꯇꯤꯁꯐꯥꯏ ꯍꯥꯏꯇꯥꯔꯦꯀꯣ, ꯄ꯭ꯔꯖꯥꯁꯤꯡꯅ ꯑꯩꯈꯣꯏꯗ ꯀꯟꯐ꯭ꯌꯨꯖꯤꯡ ꯑꯃ ꯑꯗꯨꯝ ꯂꯩꯔꯒ ꯑꯩꯈꯣꯏꯗ ꯀꯅꯥꯕꯨ ꯊꯥꯖꯒꯗꯣꯏꯅꯣ ꯍꯥꯏꯕ ꯄꯣꯠ ꯑꯃ ꯑꯩꯈꯣꯏꯗ ꯀꯣ, ꯀꯅꯥꯕꯨ ꯊꯥꯖꯗꯣꯏꯅꯣ ꯀꯣ, ꯀꯅꯥꯗ ꯑꯩꯈꯣꯏ ꯀꯅꯥꯒꯤ ꯑꯁꯥꯗ ꯑꯩꯈꯣꯏ ꯍꯤꯡꯒꯗꯣꯏꯅꯣ, ꯀꯅꯥꯗ ꯑꯩꯈꯣꯏ ꯋꯥꯀꯠꯀꯗꯣꯏꯅꯣ ꯍꯥꯏꯕ ꯑꯩꯈꯣꯏꯗ ꯀꯟꯐ꯭ꯌꯨꯖꯤꯡ ꯑꯗꯨꯝ ꯂꯩꯔꯦꯕꯀꯣ꯫ ꯑꯗꯨꯅ ꯉꯁꯥꯏꯒꯤ ꯑꯦꯔꯤꯌꯥꯁꯤ ꯑꯩꯈꯣꯏ ꯍꯥꯏꯖꯅꯤꯡꯉꯤꯗ, ꯃꯄꯤ ꯐꯠꯇ꯭ꯔꯦ ꯍꯥꯏꯔꯒꯗꯤ ꯃꯄꯤꯗꯨꯒꯤ ꯃꯈꯥꯗ ꯀꯣꯜꯂꯒ ꯂꯩꯔꯤꯕ ꯃꯤꯅꯤꯁꯇꯔ ꯅꯠꯇ꯭ꯔꯒꯅ MLAꯁꯤꯡꯗꯨꯁꯨ ꯔꯤꯖꯥꯏꯟ ꯇꯧꯕ ꯉꯝꯕꯒꯤ ꯒꯠꯁ ꯂꯩꯕ ꯇꯥꯏꯅ꯫ ꯗꯦꯟ ꯑꯃꯅ ꯐꯠꯇ꯭ꯔꯦ ꯍꯥꯏꯅ ꯍꯥꯏꯇꯥꯔꯒꯗꯤ ꯐꯠꯇꯕꯗꯨꯒꯤ ꯃꯔꯝꯗꯨ ꯕꯣꯔꯃꯦꯟꯅ ꯒꯠꯁ ꯂꯩꯅ ꯍꯥꯏꯕ ꯉꯝꯕꯁꯨ ꯊꯧꯅꯥ ꯂꯩꯕ ꯇꯥꯏꯅ, ꯄ꯭ꯔꯃꯥꯅꯤꯀꯣ꯫ ꯅꯩꯁꯤꯟꯅꯔꯒ ꯄꯨꯕ ꯃꯥꯟꯕ ꯃꯑꯣꯡꯗ ꯉꯁꯥꯏꯒꯤ ꯃꯣꯏ ꯃꯁꯦꯟꯒꯤ ꯑꯣꯏꯕ ꯗ꯭ꯔꯃꯥꯗ ꯍꯧꯖꯤꯛꯇꯤ ꯈꯨꯗꯝ ꯑꯣꯏꯅ ꯏꯆꯟ ꯆꯥꯟ ꯖꯤꯔꯤꯗ ꯊꯣꯛꯈ꯭ꯔꯤꯕ ꯄ꯭ꯔꯣꯕ꯭ꯂꯦꯝ ꯀꯣ, ꯑꯩꯈꯣꯏ ꯇꯁꯦꯡꯅ ꯉꯁꯥꯏ ꯑꯩꯈꯣꯏ ꯇꯥꯃꯣ ꯃꯅꯤ ꯍꯥꯏꯕꯤꯈꯤꯕꯗꯨꯅꯤ꯫ ꯍꯧꯖꯤꯛ 57 ꯃꯥꯎꯟꯇꯦꯟ ꯕ꯭ꯔꯤꯒꯦꯗ ꯀꯩꯅꯣꯒꯤꯗ ꯑꯩꯈꯣꯏꯒꯤ ꯂꯩꯃꯈꯣꯡꯒꯤꯗ ꯍꯧꯖꯤꯛ ꯑꯩꯈꯣꯏꯒꯤ ꯑꯣꯖꯥ ꯀꯃꯜ ꯕꯥꯕꯨ ꯍꯧꯖꯤꯛ ꯃꯥꯡꯉꯤꯁꯦ꯫ ꯑꯁꯤ ꯑꯣꯖꯥ ꯀꯃꯜ ꯕꯥꯕꯨꯗ ꯃꯥꯏ ꯗꯁꯥ ꯇꯥꯈꯤꯕꯒꯤ ꯋꯥꯅꯤ꯫ ꯑꯣꯖꯥ ꯀꯃꯜ ꯕꯥꯕꯨ ꯅꯠꯇ꯭ꯔꯒꯁꯨ ꯆꯤꯡꯒꯤ ꯄꯦꯔꯤꯐꯦꯔꯤ ꯑꯦꯔꯤꯌꯥꯗ ꯂꯩꯕ ꯑꯦꯅꯤ ꯀꯅꯥꯒꯨꯝꯕ ꯁꯤꯚꯤꯂꯤꯌꯟ ꯑꯃ ꯃꯥꯡꯕ ꯌꯥꯕꯒꯤ ꯈꯨꯗꯝ ꯆꯤꯡꯗꯝ ꯈꯨꯗꯝ ꯂꯩꯌꯦꯕ꯫ ꯀꯔꯤ ꯃꯔꯝꯒꯤꯗꯃꯛꯇ? ꯃꯔꯝꯗꯤ ꯖꯤꯔꯤꯒꯤ ꯏꯁꯨꯁꯦ ꯑꯔꯥꯏꯕ ꯏꯁꯨ ꯅꯠꯇꯦꯕ꯫ ꯊꯥ 8ꯒꯤ ꯑꯉꯥꯡ ꯍꯥꯠꯄ ꯉꯝꯃꯛꯄ ꯍꯥꯏꯁꯦ, ꯑꯗꯨꯁꯨ ꯃꯆꯤꯟ ꯇꯨꯝꯕ ꯊꯥꯡꯅ ꯊꯤꯟꯗꯅ ꯈꯣꯠꯇꯅ ꯅꯣꯡꯃꯩꯅ ꯀꯥꯞꯇꯅ, ꯑꯗꯒꯤ ꯅꯨꯄꯤ ꯃꯆꯥ ꯃꯌꯥꯝꯗꯨ ꯒꯦꯡ, ꯍꯥꯏꯗꯤ ꯍꯣꯁꯇꯦꯖ ꯑꯣꯏꯅ ꯐꯥꯔꯤꯅꯤꯀꯣ, ꯀꯤꯗꯅꯦꯞ ꯇꯧꯔꯤꯅꯤꯀꯣ꯫ ꯅꯣꯡꯃꯩ ꯀꯥꯞꯅꯕꯗ ꯁꯤꯕ ꯅꯠꯇꯦꯀꯣ꯫ ꯐꯣꯡꯅ ꯂꯥꯛꯑꯒ ꯃꯗꯨ ꯀꯤꯗꯅꯦꯞ ꯇꯧꯔꯤꯅꯤ, ꯐꯥꯔꯤꯅꯤ, ꯍꯣꯁꯇꯦꯖ ꯑꯣꯏꯅ ꯄꯨꯆꯠꯈ꯭ꯔꯤꯅꯤ꯫ ꯑꯗꯨꯒꯤ ꯄꯣꯠꯇꯨ ꯑꯣꯟꯁꯤꯜꯂꯒ ꯑꯃꯨꯛ CRPFꯇ ꯑꯃꯨꯛ ꯅꯣꯡꯃꯩ ꯀꯥꯞꯁꯤꯟꯕ ꯀꯥꯟꯗ CRPFꯇ ꯑꯃꯨꯛ ꯃꯣꯏꯅ ꯀꯨ ꯇꯧꯅ ꯍꯣꯠꯅ ꯀꯥꯟꯗ CRPFꯅ ꯃꯗꯨ ꯔꯤꯇꯥꯂꯤꯌꯦꯠ ꯇꯧꯕꯗ ꯑꯃꯨꯛ ꯃꯣꯏ ꯃꯤ ꯁꯤ ꯍꯥꯏꯔꯤꯅꯤꯀꯣ꯫ ꯌꯥꯝ ꯁꯥꯊꯤ ꯄꯣꯠ ꯑꯃꯅꯦꯕ꯫ ꯑꯗꯨꯒꯨꯝꯕ ꯏꯁꯨꯁꯦ ꯋꯥꯔꯜ ꯋꯥꯏꯗ ꯀꯣ, ꯅꯦꯁꯅꯦꯜ ꯅꯠꯇ꯭ꯔꯒ ꯏꯟꯇꯔꯅꯦꯁꯅꯦꯜꯒꯤ ꯊꯥꯛꯇ ꯃꯥꯂꯦꯝꯒꯤ ꯂꯩꯕꯥꯛ ꯈꯨꯗꯤꯡꯃꯛꯇ ꯃꯗꯨ ꯆꯠꯅꯕ, ꯉꯁꯥꯏ ꯃꯣꯏꯁꯦ ꯉꯁꯥꯏ ꯑꯦꯔꯤꯌꯥꯁꯤꯅ ꯑꯩꯈꯣꯏꯅ ꯇꯦꯔꯣꯔꯤꯁ ꯀꯥꯏ ꯑꯩꯈꯣꯏꯅ ꯄꯜꯂꯛꯏꯁꯤꯀꯣ꯫ ꯃꯣꯏꯅ ꯇꯧꯔꯤꯕ ꯊꯧꯑꯣꯡ ꯊꯧꯗꯥꯁꯤ, ꯁꯤ ꯈꯨꯗꯝ ꯑꯣꯏꯅ ꯃꯨꯝꯕꯥꯏꯗ, ꯃꯨꯝꯕꯥꯏꯒꯤ ꯇꯥꯖ ꯍꯣꯇꯦꯜꯗ ꯀꯅꯥꯒꯨꯝꯕ ꯑꯩꯈꯣꯏꯒꯤ ꯃꯊꯣꯡ ꯈꯪꯗꯕ ꯃꯤꯑꯣꯏ ꯈꯔ ꯂꯥꯛꯀꯥꯟꯗ ꯃꯤꯆꯪ ꯈꯔ ꯍꯥꯞꯄ ꯀꯥꯟꯗꯗꯤ ꯃꯣꯏ ꯇꯦꯔꯣꯔꯤꯁ ꯂꯥꯎꯊꯣꯛꯇ꯭ꯔꯣ? ꯅꯠꯇ꯭ꯔꯥ? Then ꯑꯃꯅ ꯍꯧꯖꯤꯛ ꯂꯩꯔꯤꯕ ꯑꯩꯈꯣꯏꯒꯤ ꯆꯍꯤ ꯊꯥ 7 8ꯒꯤ ꯑꯉꯥꯡ ꯐꯥꯔꯒ ꯅꯨꯃꯤꯠ 4ꯅꯤ, ꯅꯤꯅꯤ ꯍꯨꯝꯅꯤ ꯂꯣꯠꯇꯅ ꯊꯝꯃꯀꯥꯟꯗ, ꯍꯥꯏꯗꯤ ꯒꯦꯡ ꯔꯦꯞ ꯍꯥꯏꯇꯥꯔꯦꯀꯣ, ꯑꯉꯥꯡ ꯆꯞ ꯆꯞ ꯏꯆꯟ ꯏꯆꯦ ꯃꯌꯥꯝꯗꯨꯐꯥꯎꯗ ꯔꯦꯞ ꯇꯧꯊꯣꯛꯀꯥꯟꯗ ꯉꯁꯥꯏꯒꯤ ꯑꯩꯈꯣꯏꯒꯤ ꯊꯥꯡꯅ ꯊꯤꯟꯗꯅ ꯅꯣꯡꯃꯩꯅ ꯀꯥꯞꯇꯅ ꯃꯃꯤꯠ ꯐꯥꯎ ꯌꯥꯎꯔꯛꯇꯕꯒꯤ ꯐꯤꯕꯝꯗ ꯂꯥꯛꯈꯤꯕꯁꯦ, ꯃꯣꯏ ꯇꯦꯔꯣꯔꯤꯁꯅꯦ ꯍꯥꯏꯔꯗꯤ ꯃꯔꯝ ꯀꯩꯒꯤꯅꯣ? ꯑꯗꯨꯅ ꯁꯤꯒꯨꯝꯕ ꯃꯌꯥꯝꯁꯤ ꯑꯩꯈꯣꯏ ꯏꯁꯨ ꯆꯥꯎꯊꯣꯔꯛꯀꯗꯧꯕ ꯀꯣ, ꯆꯥꯎꯊꯣꯔꯛꯅꯤ ꯈꯪꯕ ꯑꯗꯨꯒꯨꯝꯕ ꯑꯗꯨꯒꯤ, ꯀꯩ ꯍꯥꯏꯇꯥꯔꯦ, ꯄꯦꯟꯗꯕꯒꯤ ꯃꯤꯅꯨꯒꯤ ꯄꯤꯔꯥꯡ ꯃꯌꯥꯝꯁꯦ ꯃꯅꯤꯄꯨꯔꯒꯤ ꯑꯦꯅꯤ ꯀꯣꯔꯅꯔ ꯈꯨꯗꯤꯡꯃꯛꯇ ꯅꯨꯄꯤ ꯑꯉꯥꯡ ꯈꯥꯛꯇꯅ ꯊꯥ 18 ꯍꯦꯟꯖꯜꯂꯛꯑꯕ, ꯊꯥ 10 ꯃꯄꯨꯡ ꯐꯥꯖꯤꯜꯂꯛꯇꯧꯔꯕꯀꯣ, ꯀꯨꯀꯤ ꯅꯥꯔꯀꯣ ꯇꯦꯔꯣꯔꯤꯁ ꯗ꯭ꯔꯒ ꯃꯥꯐꯤꯌꯥ ꯀꯥꯡꯕꯨꯁꯤꯡꯁꯤꯅ ꯉꯁꯤꯐꯥꯎ ꯇꯧꯔꯤꯕ ꯊꯧꯑꯣꯡ ꯊꯧꯗꯥꯁꯤꯡꯁꯤꯒꯤ ꯃꯔꯛꯇ ꯊꯦꯡꯈꯥꯡ ꯅꯥꯏꯅ ꯄꯦꯟꯗꯕ ꯃꯌꯥꯝ ꯑꯃ ꯂꯩꯈ꯭ꯔ ꯃꯇꯨꯡꯗ, ꯈ꯭ꯋꯥꯏꯗꯒꯤ ꯄꯦꯟꯗꯕ ꯑꯃꯁꯨ ꯍꯟꯗꯛꯀꯤ ꯏꯁꯨꯁꯤꯅ ꯑꯃꯅꯦꯕ꯫ ꯃꯁꯤꯒꯤ ꯏꯁꯨꯁꯤ ꯗꯥꯏꯚꯔꯠ ꯇꯧꯅꯕ ꯍꯣꯠꯅꯕꯗ, ꯗꯥꯏꯚꯔꯠ ꯇꯧꯅꯕ ꯍꯣꯠꯅꯕ ꯃꯇꯝꯗ ꯍꯧꯖꯤꯛ ꯂꯩꯔꯤꯕ ꯑꯩꯈꯣꯏꯒꯤ ꯑꯣꯖꯥ ꯀꯃꯜ ꯕꯥꯕꯨꯗ ꯗꯁꯥ ꯇꯥꯔꯤꯅꯦꯕ꯫ ꯁꯤꯁꯨ ꯗ꯭ꯔꯃꯥ ꯃꯈꯜ ꯑꯃꯅꯤꯀꯣ꯫ ꯑꯁꯤ ꯑꯩꯈꯣꯏꯅ ꯍꯥꯏꯖꯅꯤꯡꯉꯤꯗꯤ, ꯉꯁꯥꯏꯒꯤ ꯑꯦꯔꯤꯌꯥꯁꯤꯗ ꯍꯧꯖꯤꯛ ꯃꯅꯤꯄꯨꯔꯗ ꯊꯣꯛꯏꯕ ꯀꯣꯔ ꯏꯁꯨꯁꯤ ꯀꯔꯤꯅꯣ? ꯃꯅꯤꯄꯨꯔꯗ ꯊꯣꯛꯏꯕ ꯀꯣꯔ ꯏꯁꯨꯁꯤ ꯀꯔꯤꯅꯣ ꯍꯥꯏꯕꯁꯤ ꯑꯩꯈꯣꯏ ꯁꯤꯚꯤꯂꯤꯌꯟ ꯑꯃꯅ ꯍꯥꯏꯕꯗ ꯑꯩꯈꯣꯏ ꯇꯥꯗ꯭ꯔꯦꯅ ꯈꯜꯂꯐꯥꯎꯗ, ꯉꯔꯥꯡ ꯅꯍꯥꯟꯗ ꯆꯤꯐ ꯖꯁꯇꯤꯁ ꯑꯣꯏꯔꯝꯕ, ꯍꯥꯏ ꯀꯣꯔꯠ, ꯃꯅꯤꯄꯨꯔ ꯍꯥꯏ ꯀꯣꯔꯠꯀꯤ ꯆꯤꯐ ꯖꯁꯇꯤꯁ ꯑꯣꯏꯔꯝꯕ ꯑꯩꯈꯣꯏꯒꯤ ꯔꯦꯁꯄꯦꯛꯇꯦꯠ ꯃꯦꯝꯕꯔ ꯑꯃꯅ ꯉꯁꯤ ꯐꯣꯡꯅ ꯕꯣꯜ ꯍꯥꯏꯔꯛꯑꯦ꯫ ꯉꯁꯤꯗꯤ ꯃꯅꯤꯄꯨꯔꯗ ꯊꯣꯛꯏꯕ ꯏꯔꯥꯡꯁꯤ ꯅꯣꯡꯃꯩ ꯑꯃꯗꯤ ꯗ꯭ꯔꯒ, ꯃꯔꯨꯑꯣꯏꯅ ꯀꯔꯕꯥꯔ ꯇꯧꯕ ꯀꯥꯡꯕꯨ ꯍꯥꯏꯇꯥꯔꯦꯀꯣ, ꯃꯄꯥꯟꯗ ꯍꯥꯏꯖꯤꯜꯂꯛꯄ ꯑꯗꯨꯒꯨꯝꯕ ꯃꯌꯥꯝꯗꯨꯅ ꯉꯁꯤꯗꯤ ꯃꯅꯤꯄꯨꯔ ꯊꯣꯛꯏꯕ ꯏꯔꯥꯡꯅꯤ ꯍꯥꯏꯕꯁꯤ ꯌꯥꯝ ꯐꯣꯡꯅꯁꯤ ꯍꯥꯏꯔꯦ, ꯅꯠꯇ꯭ꯔꯥ? ꯑꯗꯨꯒ ꯑꯗꯨꯒꯨꯝꯕ ꯃꯌꯥꯝꯁꯤꯡꯗꯨ ꯊꯦꯡꯅꯅꯕꯒꯤꯗꯃꯛꯇ ꯉꯁꯤꯒꯤ ꯂꯩꯕꯤꯔꯤꯕ ꯃꯅꯤꯄꯨꯔꯒꯤ ꯉꯁꯤ ꯊꯝꯕꯤꯔꯤꯕ dissatisfied voice of CM and MLA ꯍꯥꯏꯅ ꯍꯥꯏꯔꯛꯏꯁꯦ, ꯑꯁꯤ ꯍꯥꯏꯔꯕ ꯈꯪꯉꯁꯤ ꯐꯥꯎꯕꯗ ꯃꯣꯏꯒꯤ ꯚꯣꯏꯁꯁꯦ, ꯃꯣꯏꯒꯤ ꯚꯣꯏꯁꯁꯤ ꯋꯥꯟ ꯚꯣꯏꯁ ꯅꯠꯇ꯭ꯔꯒꯅ ꯋꯥꯟ ꯋꯦ ꯅꯠꯇ꯭ꯔꯒꯅ ꯃꯤꯌꯥꯝꯒꯤ ꯑꯣꯏꯕ ꯀꯃꯟ ꯚꯣꯏꯁ ꯑꯃꯗ ꯑꯩꯈꯣꯏ ꯌꯦꯛꯅꯕ ꯊꯤꯡꯒꯅꯤ, ꯌꯦꯛꯅꯕ ꯐꯥꯒꯅꯤ, ꯌꯦꯛꯅꯕ ꯄꯨꯟꯒꯅꯤ, ꯌꯦꯛꯅꯕ ꯇꯛꯊꯣꯛꯀꯅꯤ ꯍꯥꯏꯕꯒꯤ ꯑꯣꯏꯕ ꯀꯃꯟ ꯑꯦꯖꯦꯟꯗꯥꯗꯣ ꯉꯁꯤ ꯂꯩꯕꯤꯔꯤꯕ ꯑꯣꯅꯔꯦꯕꯜ CMꯅ ꯑꯣꯏꯔꯒ ꯃꯥꯒꯤ ꯀꯥꯎꯟꯁꯤꯜ ꯑꯣꯐ ꯃꯤꯅꯤꯁꯇꯔꯁꯤꯡ, MLAꯁꯤꯡꯒꯤ ꯑꯣꯏꯕ ꯀꯩꯅꯣꯗ ꯋꯥꯈꯜꯂꯣꯟꯗ ꯆꯦꯜꯂꯤꯕ꯭ꯔꯥ ꯍꯥꯏꯕ ꯀꯣꯏꯁꯟꯗꯨꯅꯦꯕ ꯂꯥꯛꯏꯁꯦ꯫ ꯑꯗꯨꯒꯤ ꯊꯥꯖꯗꯕ ꯃꯌꯥꯝ, ꯄꯦꯟꯗꯕ ꯃꯌꯥꯝ, ꯑꯗꯨꯒꯤ ꯃꯇꯥꯏꯗ ꯉꯁꯥꯏꯒꯤ ꯃꯣꯏ ꯃꯁꯦꯟꯒꯤ ꯃꯔꯛꯇ ꯉꯁꯥꯏꯒꯤ ꯀꯔꯤ ꯍꯥꯏꯅꯤ, ꯉꯥꯡꯅꯔꯤꯕ ꯁꯛꯅꯔꯤꯕ ꯃꯌꯥꯝꯁꯤꯅ ꯃꯔꯝ ꯑꯣꯏꯔꯀꯥꯟꯗ ꯄ꯭ꯔꯖꯥꯁꯤꯡꯁꯤꯗ ꯑꯗꯨꯝ ꯌꯥꯝꯅ ꯑꯩꯈꯣꯏꯒꯤ ꯅꯨꯡꯅꯥꯡꯕ ꯅꯠꯇ꯭ꯔꯒꯅ ꯉꯁꯥꯏ ꯑꯩꯈꯣꯏꯗ ꯄꯦꯟꯗꯕ ꯑꯗꯨꯝ ꯂꯩꯔꯦꯗꯅ ꯄꯣꯠꯇꯣ꯫ ꯉꯁꯤꯃꯛꯀꯤꯁꯨ ꯍꯨꯌꯦꯟ ꯂꯥꯟꯄꯥꯎꯒꯤ ꯀꯩꯅꯣꯗ ꯀꯣꯠ ꯇꯧꯔ ꯐꯣꯡꯉꯤꯁꯤ, ꯑꯩꯈꯣꯏ ꯑꯣꯅꯔꯦꯕꯜ CM ꯉꯔꯥꯡ ꯅꯍꯥꯟꯒꯤ ꯉꯔꯥꯡꯒꯤ ꯃꯤꯐꯝꯗꯨꯗ ꯃꯥꯅ ꯍꯥꯏꯔꯤꯁꯤ, ꯍꯧꯖꯤꯛ ꯑꯩꯈꯣꯏ ꯐꯝ ꯃꯨꯟꯅꯒꯗꯕ ꯃꯇꯝ ꯅꯠꯇꯦ꯫ ꯑꯣꯅꯔꯦꯕꯜ CM ꯍꯥꯏꯔꯤꯕ꯫ ꯗꯦꯠ ꯃꯤꯟꯁ ꯁ꯭ꯋꯥꯏ ꯑꯦꯔꯤꯌꯥꯁꯤꯗ ꯀꯩꯒꯨꯝꯕ ꯈꯔ ꯀꯣꯠ ꯇꯧꯔꯒ ꯐꯨꯝꯕ ꯉꯥꯡꯉꯦꯕ, ꯅꯠꯇ꯭ꯔꯥ? ꯑꯗꯨ ꯇꯥꯔꯒꯗꯤ CM ꯑꯣꯏꯅꯤꯡꯕ ꯃꯤꯗꯨꯁꯨ ꯇꯁꯦꯡꯅ ꯒꯠꯁ ꯂꯩ ꯊꯣꯛꯄꯤꯔꯣ, ꯑꯩꯈꯣꯏ ꯌꯦꯡꯉꯁꯦ꯫ ꯊꯣꯛꯄꯤꯔꯣ꯫ In the interest of the general public of the Manipur, ꯃꯅꯤꯄꯨꯔꯒꯤ ꯑꯣꯏꯅ ꯂꯩꯔꯤꯕ ꯄ꯭ꯔꯖꯥꯁꯤꯡꯁꯤꯒꯤ ꯑꯣꯏꯕ ꯏꯟꯇꯔꯦꯁꯇ ꯊꯕꯛ ꯇꯧꯕ ꯉꯝꯒꯅꯤꯅ ꯈꯟꯕ ꯃꯤꯗꯣ ꯊꯣꯛꯄꯤꯔꯣ, ꯌꯦꯡꯉꯁꯦ꯫ ꯃꯔꯨꯝꯗ, ꯁꯤꯒꯤ ꯑꯦꯔꯤꯌꯥꯁꯤ ꯃꯔꯨꯝꯗ ꯇꯥꯠ ꯄꯥꯠꯇ ꯉꯁꯥꯏꯒꯤ ꯑꯩꯈꯣꯏꯒꯤ ꯈꯨꯗꯣꯡꯆꯥꯕ ꯂꯧꯅꯤ ꯉꯥꯏ ꯂꯩꯕ ꯊꯕꯛ ꯇꯧꯅꯔꯒꯨꯝꯁꯦ꯫ ꯑꯗꯨꯒꯨꯝꯕ ꯃꯌꯥꯝꯗꯨꯅ ꯃꯔꯨꯝꯗ ꯂꯩꯔꯒ, ꯅꯥꯀꯟ ꯅꯌꯥꯗ ꯂꯩꯔꯀꯥꯟꯗ ꯑꯩꯈꯣꯏ ꯉꯁꯥꯏꯒꯤ ꯉꯥꯡꯅꯕ ꯃꯌꯥꯝꯗꯨꯅ ꯉꯁꯤ ꯀꯩꯗꯧꯔꯦ? ꯄ꯭ꯔꯖꯥꯁꯤꯡꯗꯗꯤ ꯃꯗꯣ ꯗꯤꯁꯁꯦꯇꯤꯁꯐꯥꯏ ꯑꯣꯏꯔꯛꯑꯦꯕ ꯑꯩꯈꯣꯏꯅꯀꯣ꯫ ꯃꯣꯏꯅ ꯉꯥꯡꯕ ꯋꯥꯁꯦ ꯑꯩꯈꯣꯏ ꯄ꯭ꯔꯖꯥꯁꯤꯡ ꯇꯥꯅꯤꯡꯉꯛꯇ꯭ꯔꯦ ꯍꯧꯖꯤꯛꯀꯣ꯫ ꯑꯗꯨꯕꯨ ꯃꯄꯤꯅꯤ ꯃꯄꯥꯅꯤ ꯍꯥꯏꯅ ꯉꯁꯤ ꯒꯚꯔꯟꯃꯦꯟ ꯑꯃ ꯂꯩꯔꯤꯕꯅꯤꯅ ꯀꯥꯜꯂ ꯆꯠꯄꯗꯤ ꯌꯥꯗꯕꯅꯤꯅ ꯃꯣꯏꯗ ꯃꯤꯌꯥꯝꯒꯤ ꯀꯃꯦꯟ ꯑꯄꯥꯝꯕꯗꯣ ꯑꯩꯈꯣꯏ ꯊꯝꯕꯩ ꯋꯥꯅꯦꯕ꯫ ꯃꯁꯤꯗꯩꯗ ꯑꯩꯈꯣꯏ ꯍꯥꯏꯖꯅꯤꯡꯉꯤꯗꯤ ꯆꯍꯤ ꯊꯥ 7-8ꯒꯤ ꯑꯉꯥꯡ, ꯅꯨꯄꯤ ꯑꯉꯥꯡ ꯈꯥꯛꯇꯅ ꯉꯁꯤ ꯇꯧꯅꯤꯡꯕ ꯃꯑꯣꯡꯗ ꯉꯁꯤ ꯀꯨꯀꯤꯁꯤꯡꯅ ꯇꯧꯔꯤꯕ ꯊꯕꯛ ꯅꯤꯇꯤ ꯅꯤꯌꯣꯝ ꯃꯌꯥꯝꯁꯤꯡꯁꯦ ꯉꯁꯤ ꯀꯗꯥꯏ ꯌꯧꯔꯒꯦꯁꯦ ꯉꯁꯤ ꯃꯣꯏꯅ ꯈꯪꯕ ꯃꯇꯝ ꯑꯣꯏꯔꯦ꯫ ꯑꯗꯨꯅ ꯄ꯭ꯔꯖꯥꯁꯤꯡꯅ ꯊꯥꯖꯔꯛꯇ꯭ꯔꯤꯕ ꯄꯣꯠꯁꯛꯁꯦ, ꯗꯤꯁꯁꯦꯇꯤꯁꯐꯥꯏ ꯑꯣꯏꯔꯛꯏꯕ ꯄꯣꯠꯁꯛꯁꯤꯡꯁꯦ ꯃꯁꯤ ꯄ꯭ꯔꯖꯥꯁꯤꯡꯅ ꯊꯥꯖꯅꯕꯒꯤꯗꯃꯛꯇ ꯂꯩꯔꯤꯕ ꯏꯁꯨꯁꯦ ꯑꯩꯈꯣꯏ ꯑꯣꯟꯂꯤ ꯐꯣꯔ ꯑꯩꯈꯣꯏ ꯃꯩꯇꯩꯒꯤ ꯑꯣꯏꯅ ꯊꯕꯛ ꯇꯧꯕꯤꯌꯨ, ꯃꯩꯇꯩꯒꯤ ꯑꯣꯏꯅ ꯄꯥꯝꯕꯣꯝ ꯇꯤꯡꯕꯤꯌꯨ, ꯅꯠꯇ꯭ꯔꯒ ꯃꯩꯇꯩꯒꯤ ꯑꯣꯏꯅ ꯉꯥꯛꯄꯤꯌꯨ ꯍꯥꯏꯕ ꯅꯠꯇꯦꯕ ꯑꯩꯈꯣꯏ ꯍꯥꯏꯖꯔꯤꯁꯦ꯫ ꯍꯧꯖꯤꯛꯁꯤ ꯑꯄꯨꯟꯕꯒꯤ ꯑꯣꯏꯅ ꯃꯅꯤꯄꯨꯔ ꯊꯨꯒꯥꯏꯅꯕ ꯁꯤꯜꯂꯛꯑꯦ ꯍꯧꯖꯤꯛ꯫ ꯅꯝꯕꯔ 1, ꯃꯅꯤꯄꯨꯔ ꯊꯨꯒꯥꯏꯅꯕ ꯁꯤꯜꯂꯛꯑꯦ꯫ ꯀꯅꯥꯅ? ꯀꯨꯀꯤ ꯂꯝꯍꯦꯟ ꯇꯨꯍꯦꯟꯕ ꯇꯦꯔꯣꯔꯤꯁ ꯀꯥꯡꯕꯨꯁꯤꯡꯅ꯫ ꯃꯗꯨꯗꯩꯗ ꯀꯨꯀꯤꯁꯨ ꯁ꯭ꯋꯥꯏ ꯑꯦꯔꯤꯌꯥꯁꯤꯗ ꯀ꯭ꯂꯤꯌꯥꯔ ꯄꯤꯛꯆꯔ ꯑꯃ ꯆꯪꯉꯤ ꯃꯣꯏꯁꯨꯀꯣ꯫ ꯍꯥꯏꯗꯤ ꯌꯥꯎꯖꯗꯕ ꯀꯥꯡꯕꯨꯁꯨ ꯌꯥꯎꯖꯗꯦ ꯍꯥꯏꯕ ꯑꯃ ꯆꯪꯉꯤ ꯃꯣꯏꯁꯨꯀꯣ꯫ ꯅꯣꯡꯃꯩꯅ ꯅꯝꯒꯦꯔꯥ, ꯍꯥꯒꯦꯔꯥ, ꯄꯨꯟꯒꯦꯔꯥ, ꯃꯈꯨꯠ ꯄꯨꯜꯂꯦ ꯈꯜꯂ ꯐꯥꯎꯕꯗ ꯑꯔꯣꯟꯕꯗꯅꯤ ꯈꯪꯗꯦ, ꯑꯐꯣꯡꯕꯗꯅꯤ ꯈꯪꯗꯦ, ꯑꯩꯈꯣꯏꯗꯤ ꯌꯥꯎꯗꯦꯀꯣ, ꯑꯩꯈꯣꯏ ꯇꯧꯖꯗꯦꯀꯣ ꯍꯥꯏꯕ ꯑꯗꯨꯒꯨꯝꯕ ꯇꯦꯂꯤꯐꯣꯅꯤꯛ ꯀꯟꯚꯔꯁꯦꯁꯟ ꯑꯣꯏꯒꯦꯔꯥ ꯃꯣꯏ ꯍꯥꯏꯔ ꯊꯝꯕ ꯑꯃ ꯆꯪꯉꯦꯕꯀꯣ꯫ ꯍꯧꯖꯤꯛꯇꯤ ꯀꯩꯗꯧꯔꯦ? ꯏꯂꯤꯒꯦꯜ ꯏꯃꯤꯒ꯭ꯔꯦꯟ ꯍꯥꯏꯅ ꯆꯪꯉꯛꯏꯕ ꯀꯥꯡꯕꯨ, ꯃꯈꯨꯠꯇ ꯅꯣꯡꯃꯩ ꯄꯥꯏꯕ, ꯗ꯭ꯔꯒ ꯀꯔꯕꯥꯔ ꯇꯧꯕ ꯀꯥꯡꯕꯨꯁꯤꯡꯁꯦ ꯀꯅꯥꯅ ꯁꯧꯒꯠꯂꯦ ꯉꯁꯤꯗꯤ? ꯍꯥꯟꯅ ꯂꯩꯃꯤꯟꯅꯔꯛꯄꯅꯤ ꯍꯥꯏꯅ ꯁꯤꯇꯤꯖꯟ ꯐꯪꯉꯕ, ꯑꯗꯨꯒꯨꯝꯕ ꯚꯣꯠ ꯂꯦꯞꯄꯒꯤ ꯔꯥꯏꯠ ꯐꯪꯉꯕ MLA 10ꯁꯤꯅ ꯀꯩꯗꯧꯔꯦ? ꯐꯣꯡꯅ ꯑꯃꯗꯤ ꯂꯣꯟꯅ ꯁꯧꯒꯠꯂꯦ꯫ ꯑꯗꯨ ꯑꯣꯏꯇꯥꯔꯒꯗꯤ ꯀꯅꯥꯅꯣ ꯑꯩꯈꯣꯏ ꯊꯥꯖꯗꯣꯏꯁꯦ ꯇꯥꯃꯣ? ꯀꯣ? ꯑꯗꯨꯗꯤ ꯑꯐꯣꯡꯕꯗ ꯁꯧꯒꯠꯂꯕ MLA, ꯉꯁꯤ ꯉꯔꯥꯡ ꯅꯍꯥꯟ ꯑꯩꯈꯣꯏꯒꯤ ꯑꯉꯥꯡ ꯑꯍꯨꯝ, ꯅꯨꯄꯤ ꯑꯍꯨꯝ ꯁꯤꯕꯗꯨ ꯀꯨꯀꯤꯒꯤ ꯍꯧꯖꯤꯛ ꯂꯩꯔꯤꯕ MLA ꯑꯃ ꯀꯥꯔꯤꯕ ꯑꯩꯈꯣꯏꯒꯤ ꯀꯔꯤ ꯃꯃꯤꯡ ꯑꯃ? ꯄꯥꯎꯔꯦꯜ ꯍꯥꯎꯀꯤꯞ ꯑꯗꯨꯅ ꯁꯥꯏꯀꯣꯂꯣꯖꯤꯒꯤ ꯂꯃꯟ ꯈꯨꯝꯕꯅꯤ ꯐꯣꯟ ꯍꯥꯏꯒꯠꯂꯛꯏꯅꯤꯀꯣ꯫ ꯑꯗꯨꯁꯨ ꯅꯦꯁꯅꯦꯜ ꯅ꯭ꯌꯨꯁ ꯑꯃꯗ꯫ ꯑꯗꯨ ꯇꯥꯔꯒꯗꯤ ꯂꯃꯟ ꯈꯨꯝꯕꯅꯤ ꯍꯥꯏꯕ ꯉꯝꯃꯤꯕ ꯑꯗꯨꯒꯨꯝꯕ MLAꯗꯣ ꯍꯧꯖꯤꯛ ꯀꯩꯗꯧꯔꯤ? ꯏꯂꯦꯛꯇꯦꯗ MLAꯅꯤ꯫ ꯑꯗꯨꯁꯨ ꯏꯂꯦꯛꯇꯦꯗ MLAꯅꯤ꯫ ꯑꯥꯏꯟꯅ ꯌꯥꯕ꯫ ꯑꯗꯨ ꯑꯩꯅ ꯍꯥꯏꯖꯅꯤꯡꯉꯤꯗꯤ ꯏꯆꯝ ꯆꯝꯅ ꯁ꯭ꯋꯥꯏ ꯑꯦꯔꯤꯌꯥꯁꯤꯗ ꯂꯩꯔꯤꯕ ꯏꯁꯨꯁꯤꯗ ꯍꯧꯖꯤꯛ ꯃꯤꯌꯥꯝꯅ ꯄꯥꯝꯃꯤꯕ ꯄꯣꯠꯁꯛꯁꯦ CMꯕꯨ ꯅꯠꯇ꯭ꯔꯒ ꯃꯤꯅꯤꯁꯇꯔꯕꯨ, MLAꯕꯨ ꯑꯩꯈꯣꯏꯅ ꯏꯟ ꯄꯔꯁꯟ ꯑꯣꯏꯅ ꯀꯅꯥꯒꯨꯝꯕ ꯏꯟꯗꯤꯕꯤꯖꯨꯋꯦꯜ ꯑꯣꯏꯅ ꯑꯩꯈꯣꯏ ꯋꯥꯔꯧꯕ ꯀꯩꯁꯨ ꯂꯩꯇꯦ꯫ ꯇꯧꯕꯇꯕꯨ ꯂꯥꯛꯏꯕ ꯏꯁꯨꯁꯤꯗ ꯑꯩꯈꯣꯏ ꯗ꯭ꯔꯒ ꯀꯔꯕꯥꯔ ꯇꯧꯕ, ꯈꯨꯠꯂꯥꯏ ꯃꯇꯤꯛ ꯆꯥꯅ ꯄꯥꯏꯕ, ꯄꯣꯄꯤ ꯐꯣꯡꯅ ꯊꯥꯔꯤꯕ ꯀꯥꯡꯕꯨꯁꯤꯡꯁꯤꯅ ꯍꯧꯔꯛꯏꯕ ꯅꯍꯥ ꯅꯠꯇ꯭ꯔꯒ ꯍꯧꯔꯛꯏꯕ ꯁꯣꯁꯥꯏꯇꯤ, ꯑꯦꯅꯤ ꯀꯥꯏꯟ ꯑꯣꯐ ꯑꯩꯈꯣꯏ ꯂꯩꯃꯤꯟꯅꯔꯤꯕ ꯏꯟꯗꯤꯖꯤꯅꯁ ꯄꯤꯄꯜꯁꯤꯡ, ꯅꯥꯒꯥꯒꯤ ꯏꯆꯤꯟ ꯏꯅꯥꯎꯁꯤꯡ ꯑꯣꯏꯒꯦꯔꯥ, ꯑꯦꯅꯤ ꯀꯥꯏꯟ ꯑꯣꯐ ꯀꯝꯃꯨꯅꯤꯇꯤ ꯑꯩꯈꯣꯏ ꯈꯨꯟꯗꯥꯃꯤꯟꯅꯍꯧꯔꯤꯕ ꯀꯥꯡꯕꯨꯁꯤꯡꯁꯦ, ꯁꯤꯗꯩꯗ ꯌꯦꯠꯈꯥꯏ ꯊꯤꯡꯒꯥꯏꯕ ꯇꯧꯔꯀꯥꯟꯗ ꯑꯩꯈꯣꯏꯁꯦ ꯄꯨꯡꯊꯨ ꯊꯨꯒꯥꯏꯅ ꯍꯣꯠꯅꯔꯦ ꯍꯥꯏꯕꯁꯤꯃꯗꯤ ꯑꯩꯈꯣꯏ ꯌꯥꯃꯤꯟꯅꯁꯦꯕꯀꯣ꯫ ꯑꯗꯨꯒꯨꯝꯕ ꯊꯨꯒꯥꯏꯅ ꯍꯣꯠꯅꯔꯤꯕ ꯃꯤꯁꯤꯡꯁꯦ ꯑꯩꯈꯣꯏ ꯍꯧꯖꯤꯛ ꯊꯦꯡꯅꯃꯤꯟꯅꯕ ꯑꯃ ꯆꯪꯉꯦꯕ, ꯑꯣꯖꯥ ꯃꯥꯏꯕꯣꯟ꯫ ꯑꯗꯨ ꯇꯥꯔꯒꯗꯤ ꯍꯧꯖꯤꯛ ꯂꯩꯕꯤꯔꯤꯕ ꯀꯥꯎꯟꯁꯤꯜ ꯑꯣꯐ ꯃꯤꯅꯤꯁꯇꯔꯁꯤꯡ, MLAꯁꯤꯡ, ꯇꯁꯦꯡꯅ ꯃꯣꯏꯅ ꯐꯝ ꯄꯥꯏꯕ ꯉꯝꯖꯔꯔꯣꯏ, ꯇꯣꯛꯑꯒꯦ ꯍꯥꯏꯅ ꯇꯣꯛꯈ꯭ꯔꯒꯅ ꯑꯃꯅꯤꯗꯅ꯫ ꯃꯣꯏ ꯂꯩꯇ꯭ꯔꯗꯤ ꯑꯩꯈꯣꯏ ꯋꯥꯁꯨ ꯍꯥꯏꯔꯔꯣꯏ ꯀꯩꯅꯣ, ꯑꯣꯖꯥ ꯃꯥꯏꯕꯣꯟ꯫ ꯍꯧꯖꯤꯛꯇꯤ ꯃꯣꯏ ꯃꯄꯤꯅꯤ ꯃꯄꯥꯅꯤ ꯂꯩꯔꯤꯕꯅꯤꯅ, ꯍꯧꯖꯤꯛ ꯂꯩꯔꯤꯕ ꯏꯁꯨꯁꯤꯒꯤ ꯃꯇꯥꯡꯗ ꯄ꯭ꯔꯖꯥꯁꯤꯡꯒꯤ ꯈꯣꯏꯁꯥꯎꯅꯕ, ꯄ꯭ꯔꯖꯥꯁꯤꯡꯒꯤ ꯄꯦꯟꯗꯕ, ꯉꯁꯤꯃꯛ ꯑꯣꯖꯥ ꯀꯃꯜ ꯕꯥꯕꯨ ꯃꯥꯡꯉꯤꯁꯤꯕꯨ ꯆꯦ ꯏꯟꯅꯔꯤ, ꯆꯦ ꯊꯥꯅꯔꯤ ꯍꯥꯏꯕ ꯌꯥꯕ꯭ꯔꯅꯦ? ꯏꯆꯥꯟ ꯆꯥꯟ꯫ ꯍꯌꯦꯡ ꯍꯪꯆꯤꯠ ꯂꯩꯔꯒ ꯀꯅꯥꯒꯨꯝꯕ ꯑꯩꯈꯣꯏꯒꯤ ꯇꯣꯉꯥꯟꯕ ꯁꯦꯟꯇ꯭ꯔꯦꯜ ꯁꯦꯀ꯭ꯌꯨꯔꯤꯇꯤ ꯑꯦꯖꯦꯟꯁꯤ ꯑꯃꯗ ꯑꯩꯈꯣꯏ ꯀꯦꯁ ꯁꯤꯟꯅꯈ꯭ꯔꯦ ꯍꯥꯏꯔꯒꯗꯤ ꯌꯥꯒꯗ꯭ꯔꯅꯦ? ꯍꯧꯖꯤꯛꯁꯨ ꯅꯤꯡꯊꯧꯈꯣꯡꯒꯤ ꯃꯅꯤꯡ ꯆꯤꯡꯗ ꯑꯩꯈꯣꯏꯒꯤ ꯀꯩꯅꯣꯗ, ꯑꯩꯈꯣꯏꯒꯤ PHEDꯗ, ꯑꯩꯈꯣꯏꯒꯤ ꯋꯥꯇꯔ ꯁꯄ꯭ꯂꯥꯏꯒꯤ ꯀꯩꯅꯣꯗ, ꯗꯤꯄꯥꯔꯠꯃꯦꯟ ꯑꯃꯗ ꯊꯕꯛ ꯇꯧꯔ ꯂꯩꯖꯕ ꯃꯄꯥ ꯃꯆꯥ ꯃꯣꯏ ꯃꯔꯤ ꯍꯥꯠꯈꯤꯕꯒꯤ ꯍꯧꯖꯤꯛ NIAꯅ ꯐꯥꯕꯗꯁꯨ ꯂꯣꯏ ꯍꯥꯏꯗꯣꯔꯛꯑꯦ ꯍꯧꯖꯤꯛꯀꯣ꯫ KNA, KNO ꯃꯣꯏ ꯀꯅꯥ ꯌꯥꯎꯕ ꯂꯣꯏ ꯍꯥꯏꯗꯣꯔꯛꯑꯦ, ꯑꯣꯖꯥ ꯃꯥꯏꯕꯣꯟꯀꯣ꯫ NIAꯅ ꯍꯧꯖꯤꯛ ꯀꯦꯁ ꯏꯟꯚꯦꯁꯇꯤꯒꯦꯁꯟ ꯇꯧꯕ ꯃꯇꯝꯗ ꯍꯥꯟꯅ ꯑꯣꯜꯔꯦꯗꯤ ꯐꯥꯔꯒ ꯂꯩꯕ ꯃꯤꯑꯣꯏ ꯑꯃ ꯃꯦꯟ ꯑꯦꯀ꯭ꯌꯨꯖ ꯆꯦꯟꯅꯕꯗ ꯍꯧꯖꯤꯛ ꯈꯪꯉꯦ꯫ ꯀꯣꯔꯠꯇ ꯁꯕꯃꯤꯠ ꯇꯧꯈ꯭ꯔꯦ꯫ ꯑꯗꯨ ꯇꯥꯔꯒꯗꯤ ꯁꯕꯃꯤꯠ ꯇꯧꯕꯗ ꯄꯜꯂꯤꯕ ꯉꯁꯥꯏ ꯁꯨꯗ ꯂꯩꯕ ꯂꯥꯜꯍꯧꯕ ꯒ꯭ꯔꯨꯞ ꯑꯅꯤꯒꯤ ꯃꯃꯤꯡ ꯑꯃꯒ ꯁꯨꯗ ꯂꯩꯇꯕ ꯑꯃꯒ ꯑꯍꯨꯝ ꯄꯜꯂꯦ ꯍꯧꯖꯤꯛ꯫ ꯑꯗꯨ ꯌꯨꯅꯤꯌꯟ ꯍꯣꯝ ꯃꯤꯅꯤꯁꯇꯔꯁꯦ ꯀꯩꯗꯧꯕꯤꯗꯣꯔꯤ? ꯑꯗꯨ ꯇꯥꯔꯗꯤ ꯃꯅꯤꯄꯨꯔꯒꯤ ꯂꯩꯕꯤꯔꯤꯕ ꯑꯣꯅꯔꯦꯕꯜ CMꯗꯒꯤ ꯍꯧꯔꯒ ꯂꯩꯕꯤꯔꯤꯕ ꯃꯈꯥ ꯇꯥꯕ ꯂꯩꯕꯤꯔꯤꯕ ꯃꯤꯅꯤꯁꯇꯔ, MLA ꯃꯌꯥꯝꯁꯤꯡꯁꯦ ꯖꯣꯏꯟ ꯑꯣꯏꯅ ꯄꯨꯜꯂꯀꯥꯟꯗ NIAꯅ ꯄꯤꯈꯠꯂꯛꯏꯕ ꯔꯤꯄꯣꯔꯠꯇꯨꯗ ꯑꯩꯈꯣꯏ ꯁ꯭ꯇ꯭ꯔꯥꯏꯀꯤꯡ ꯑꯃ ꯇꯧꯔꯀꯥꯟꯗ, ꯍꯣꯏ, ꯂꯣꯒꯤ ꯃꯥꯒꯤ ꯄ꯭ꯔꯣꯁꯤꯗꯨꯔ ꯑꯃꯗꯤ ꯂꯩꯔꯝꯕ ꯌꯥꯏ꯫ ꯑꯗꯨ ꯑꯣꯏꯔꯒꯁꯨ ꯂꯥꯎꯕꯗꯤ ꯌꯥꯏ, ꯍꯥꯏꯕꯗꯤ ꯌꯥꯔꯦ, ꯇꯥꯃꯣ ꯇꯧꯕꯅꯦ꯫ ꯍꯥꯏꯕꯗꯤ ꯌꯥꯔꯦ ꯀꯩꯅꯣ ꯍꯧꯖꯤꯛ ꯃꯣꯏꯁꯨ꯫ NIAꯒꯤ ꯏꯟꯚꯦꯁꯇꯤꯒꯦꯁꯟꯗ ꯐꯪꯉꯛꯑꯕ ꯑꯗꯨꯒꯨꯝꯕ ꯉꯁꯥꯏꯒꯤ ꯂꯥꯜꯍꯧꯕ ꯁꯨꯗ ꯂꯩꯕ ꯒ꯭ꯔꯨꯞ ꯑꯅꯤꯁꯦ, ꯑꯁꯤꯒ then ꯑꯃꯅ ꯍꯧꯖꯤꯛ ꯁꯨꯗ ꯂꯩꯇꯕꯁꯤꯒ ꯑꯅꯤꯁꯤꯒꯤ ꯂꯩꯕ ꯏꯁꯇ꯭ꯔꯛꯆꯔꯁꯦ ꯍꯧꯖꯤꯛ ꯀꯩꯗꯧꯕꯤꯕ ꯇꯥꯏ? ꯍꯣꯝ ꯃꯤꯅꯤꯁꯇꯔ ꯀꯩꯗꯧꯗꯣꯔꯤ? ꯁꯤꯒꯨꯝꯕ ꯃꯌꯥꯝꯁꯤꯡꯁꯤ, ꯇꯧꯍꯟꯅꯤꯡꯕ ꯃꯌꯥꯝꯁꯤꯡꯁꯤ ꯏꯆꯟ ꯆꯥꯟ ꯇꯧꯔꯛꯇꯕ ꯈꯣꯠꯂꯛꯇꯕ ꯃꯌꯥꯝꯗꯨꯅ ꯑꯩꯈꯣꯏ ꯄꯦꯟꯗꯕ ꯂꯩ꯫ ꯑꯗꯨꯅ ꯉꯁꯤ ꯄ꯭ꯔꯖꯥꯁꯤꯡꯅ ꯃꯣꯏꯗ ꯗꯤꯁꯁꯦꯇꯤꯁꯐꯥꯏ ꯑꯣꯏꯔꯛꯄꯅꯤ ꯀꯣ꯫ ꯗꯤꯁꯁꯦꯇꯤꯁꯐꯥꯏꯁꯤ ꯑꯩꯈꯣꯏ ꯃꯤꯌꯥꯝꯒꯤ ꯊꯥꯖꯕ ꯀꯣ, ꯁꯦꯇꯤꯁꯐꯥꯏ ꯑꯣꯏꯕ ꯋꯥꯐꯝ ꯂꯥꯛꯍꯟꯅꯕ ꯍꯣꯠꯅꯒꯦ ꯍꯥꯏꯇꯥꯔꯒꯗꯤ ꯃꯣꯏ ꯈꯨꯠꯇ ꯂꯩ꯫ ꯑꯗꯨꯅ ꯍꯧꯖꯤꯛꯇꯤ ꯀꯩꯗꯧꯔꯦ? ꯂꯥꯁ ꯑꯣꯞꯁꯟꯅꯤ꯫ ꯑꯩꯈꯣꯏ ꯃꯌꯥꯝ ꯄꯨꯟꯅ ꯑꯃꯠꯇ ꯑꯣꯏꯅ ꯄꯨꯟꯃꯤꯟꯅꯕ ꯅꯠꯇꯅ ꯎꯄꯥꯏ ꯁꯨꯡꯂꯩ ꯂꯩꯇꯦ ꯍꯥꯏꯕ ꯋꯥꯐꯝꯁꯦ ꯑꯩ ꯑꯍꯥꯟꯕ ꯊꯝꯖꯒꯦ꯫ ꯑꯣꯀꯦ, ꯌꯥꯝ ꯅꯨꯡꯉꯥꯏꯖꯩ꯫ ꯍꯧꯖꯤꯛꯀꯤ ꯑꯩꯈꯣꯏꯒꯤ ꯂꯩꯔꯤꯕ ꯁꯤꯆꯨꯋꯦꯁꯟꯁꯤꯗꯗꯤ ꯑꯄꯨꯟꯕ ꯅꯠꯇꯅ ꯑꯇꯣꯞꯄ ꯋꯦ ꯑꯃꯠꯇ ꯂꯩꯔꯔꯣꯏ꯫ ꯑꯗꯨꯅ ꯄ꯭ꯔꯖꯥ ꯃꯤꯌꯥꯝꯅꯁꯨ ꯍꯥꯏꯔꯤꯕꯁꯦ ꯄꯨꯟꯁꯤꯟꯕꯤꯌꯨ ꯍꯥꯏꯕꯅꯤ꯫ ꯑꯗꯨꯕꯨ ꯄꯨꯟꯁꯤꯟꯒꯗꯧꯔꯤꯕꯁꯦ ꯀꯅꯥꯅꯣ ꯍꯥꯏꯕ ꯀꯣꯏꯁꯟꯗꯨ ꯍꯧꯖꯤꯛ ꯂꯥꯛꯑꯦ꯫ ꯇꯣꯉꯥꯟ ꯇꯣꯉꯥꯟꯕ ꯚꯣꯏꯁ ꯔꯦꯁ ꯇꯧꯅꯔꯛꯑꯕꯅꯤꯅ, ꯁꯔꯀꯥꯔꯗ ꯐꯥꯎꯕ ꯄꯨꯜꯂꯛꯇ ꯇꯥꯔꯒꯗꯤ ꯄ꯭ꯔꯖꯥ ꯃꯤꯌꯥꯝꯅ ꯍꯣꯞ ꯊꯝꯗꯣꯏꯁꯦ, ꯊꯥꯖꯕ ꯊꯝꯗꯣꯏꯁꯦ ꯀꯅꯥꯗꯅꯣ ꯍꯥꯏꯕ ꯀꯣꯏꯁꯟꯗꯨꯅꯤ ꯍꯧꯖꯤꯛ ꯂꯥꯛꯏꯕꯁꯦ꯫ ꯑꯣꯖꯥ ꯃꯥꯏꯕꯣꯟ, ꯑꯣꯖꯥ ꯒꯤꯇꯥꯖꯟꯗ ꯂꯥꯛꯆꯒꯦ꯫ ꯑꯣꯖꯥ, ꯑꯩꯈꯣꯏꯒꯤ ꯅꯕꯦꯝꯕꯔꯒꯤ ꯂꯣꯏꯔꯛꯄ ꯍꯧꯔꯛꯄꯗ ꯑꯩꯈꯣꯏꯒꯤ 20ꯗꯩꯅ 20 ꯀꯩꯅꯣ ꯍꯥꯏꯇꯥꯔꯦ, 21, 22 ꯁ꯭ꯋꯥꯏꯒꯤꯁꯤꯗꯁꯨ ꯑꯩꯈꯣꯏ ꯄ꯭ꯔꯖꯥ ꯃꯤꯌꯥꯝꯁꯦ ꯁꯥꯎꯔꯛꯄꯗꯒꯤ MLA, ꯃꯤꯅꯤꯁꯇꯔꯁꯤꯡꯁꯤꯅ ꯂꯧꯐꯝ ꯊꯣꯛꯄ ꯃꯈꯣꯏꯒꯤ ꯔꯦꯁꯄꯣꯟꯁꯤꯕꯤꯂꯤꯇꯤꯁꯤꯡꯗꯣ ꯂꯧꯔꯛꯇꯕꯗꯒꯤ ꯄ꯭ꯔꯖꯥꯁꯤꯡꯁꯦ ꯁꯥꯎꯔꯛꯄꯗꯒꯤ ꯍꯥꯏꯕ ꯇꯥꯔꯦ, ꯑꯩꯈꯣꯏꯒꯤ ꯃꯥꯏ ꯃꯥꯏ ꯀꯦꯟꯗ꯭ꯔꯒꯤ ꯀꯩꯅꯣ MLAꯁꯤꯡꯒꯤ ꯌꯨꯝꯗ ꯆꯪꯉꯒ ꯑꯩꯈꯣꯏꯒꯤ ꯅꯈꯣꯏꯅ ꯂꯧꯐꯝ ꯊꯣꯛꯄ ꯊꯧꯗꯥꯡꯗꯣ ꯂꯧꯔꯛꯇ꯭ꯔꯕꯅꯤꯅ ꯅꯈꯣꯏꯁꯦ ꯐꯝꯗꯒꯤ ꯔꯤꯖꯥꯏꯟ ꯇꯧꯔꯣ ꯍꯥꯏꯅ ꯐꯣꯡꯗꯣꯛꯈꯤꯕꯁꯨ ꯂꯩ꯫ ꯑꯗꯨꯒ ꯃꯗꯨꯒꯤ ꯃꯊꯪ ꯅꯣꯡꯉꯥꯟꯕꯗ MLA ꯈꯔ ꯍꯥꯏꯕ ꯇꯥꯔꯦ, ꯔꯤꯖꯥꯏꯟ ꯇꯧꯔꯅꯤ ꯍꯥꯏꯅ ꯑꯩꯈꯣꯏꯒꯤ ꯅꯦꯁꯅꯦꯜ ꯃꯤꯗꯤꯌꯥꯁꯤꯡꯗ ꯑꯩꯈꯣꯏ ꯌꯥꯎꯔꯛꯄꯗꯤ ꯊꯦꯡꯅꯈꯤ꯫ ꯑꯗꯨꯕꯨ ꯉꯁꯤ ꯐꯥꯎꯕꯗ ꯃꯈꯣꯏ ꯔꯤꯖꯥꯏꯟ ꯇꯧꯔꯕ꯭ꯔꯥ ꯍꯥꯏꯕꯗꯨꯗꯤ ꯇꯧꯗ꯭ꯔꯤ꯫ ꯁ꯭ꯋꯥꯏꯗ ꯂꯥꯛꯆꯅꯤꯡꯉꯤꯕꯁꯦ, ꯑꯗꯨꯒ ꯅꯣꯡ ꯅꯤꯅꯤ ꯑꯃꯨꯛ ꯂꯩꯔꯀꯥꯟꯗ ꯑꯩꯈꯣꯏꯒꯤ ꯐꯝ ꯔꯤꯖꯥꯏꯟ ꯇꯧ ꯍꯥꯏꯕ ꯑꯩꯈꯣꯏꯒꯤ ꯄ꯭ꯔꯖꯥꯒꯤ ꯁꯦꯛꯁꯟꯗ ꯒ꯭ꯔꯨꯞ ꯑꯃ, ꯑꯗꯨꯒ ꯔꯤꯖꯥꯏꯟ ꯇꯧꯕ ꯌꯥꯔꯣꯏ ꯍꯥꯏꯕꯒꯤ ꯁꯦꯛꯁꯟ ꯒ꯭ꯔꯨꯞ ꯑꯃ, ꯑꯅꯤ ꯊꯣꯛꯅ ꯈꯥꯏꯗꯣꯔꯛꯄ꯫ ꯑꯗꯨ ꯑꯣꯏꯇꯥꯔꯒꯗꯤ ꯁ꯭ꯋꯥꯏꯁꯤꯗ ꯑꯗꯨꯝ ꯄꯥꯕꯨꯡꯅꯁꯨ ꯍꯥꯏꯕꯤꯕ ꯗ꯭ꯔꯃꯥꯁꯦ ꯌꯥꯝꯅ, ꯗ꯭ꯔꯃꯥꯁꯤꯗ ꯑꯩꯈꯣꯏ ꯄ꯭ꯔꯖꯥ ꯃꯤꯌꯥꯝ ꯁꯦꯛꯁꯟ ꯈꯔꯁꯨ ꯌꯥꯎꯔꯕ꯭ꯔꯥ ꯍꯥꯏꯕ ꯀꯣꯏꯁꯟꯗꯣ ꯑꯩꯈꯣꯏ ꯆꯃꯝꯅꯕ ꯑꯃꯁꯨ ꯂꯥꯛꯏ꯫ ꯁ꯭ꯋꯥꯏꯁꯦ ꯀꯃꯥꯏꯅ ꯊꯝꯕꯤꯕ ꯌꯥꯏ, ꯑꯣꯖꯥ? ꯂꯣꯏꯔꯦ꯫ ꯏꯆꯟ ꯆꯟ, ꯃꯁꯤ ꯀꯩꯅꯣꯅꯤꯗ, ꯉꯁꯥꯏꯒꯤ ꯄꯣꯂꯤꯇꯤꯀꯦꯜ ꯗ꯭ꯔꯃꯥꯁꯤ ꯑꯩꯈꯣꯏꯅ ꯍꯥꯏꯅ ꯄꯣꯂꯤꯇꯤꯀꯦꯜ ꯗ꯭ꯔꯃꯥꯗ ꯇꯧ ꯀꯩꯁꯨ ꯀꯥꯏꯗꯦ꯫ ꯄꯣꯂꯤꯇꯤꯛꯁ ꯍꯥꯏꯁꯤꯗꯤ ꯗ꯭ꯔꯃꯥ ꯉꯥꯛꯇꯅꯤꯀꯣ꯫ ꯇꯧꯕꯇꯕꯨ ꯄꯣꯂꯤꯇꯤꯀꯦꯜ ꯗ꯭ꯔꯃꯥꯗꯨꯒꯤ ꯃꯅꯨꯡꯗ ꯃꯤꯆꯝ ꯁꯤꯚꯤꯂꯤꯌꯟꯗꯤ ꯍꯥꯠꯀꯅꯨ ꯍꯥꯏꯕꯅꯤ ꯑꯩꯈꯣꯏ ꯍꯥꯏꯅꯕꯗꯣ꯫ ꯗ꯭ꯔꯃꯥꯗ ꯃꯤꯆꯝ ꯍꯥꯠꯀꯅꯨ ꯍꯥꯏꯕꯅꯦꯕ꯫ ꯑꯩꯈꯣꯏꯒꯤ ꯑꯗꯨꯒꯤ ꯄꯣꯏꯟꯠꯇ ꯂꯥꯛꯆꯔꯀꯥꯟꯗ ꯈꯨꯗꯝ ꯑꯣꯏꯅ ꯖꯤꯔꯤꯒꯤ MLAꯁꯦ ꯑꯩ ꯄ꯭ꯔꯅꯥꯎꯟ ꯇꯧꯖꯔꯝꯒꯦꯕꯀꯣ꯫ ꯑꯩꯈꯣꯏꯒꯤ ꯃꯤꯑꯣꯏ ꯑꯍꯨꯝ, ꯑꯉꯥꯡ ꯑꯍꯨꯝ, ꯅꯨꯄꯤ ꯑꯍꯨꯝ ꯐꯥꯔꯒ ꯄꯨꯈꯤꯕ, ꯉꯁꯥꯏꯒꯤ ꯌꯨꯅꯤꯌꯟ ꯍꯣꯝ ꯃꯤꯅꯤꯁꯇꯔꯅ ꯇꯧꯒꯦꯅ ꯈꯜꯂꯤ ꯀꯩꯁꯨ ꯂꯩꯕ ꯋꯥ ꯅꯠꯇꯕ, ꯂꯩꯕ ꯍꯥꯏꯗꯤ ꯇꯧꯒꯦ ꯈꯟꯕꯗ ꯑꯗꯨꯝ ꯇꯧꯕ ꯌꯥꯕ ꯄꯣꯠ ꯑꯃ ꯑꯣꯏꯕꯗꯣ, ꯑꯔꯥꯏꯕ ꯄꯣꯠ ꯑꯣꯏꯕꯗꯣ꯫ ꯍꯥꯏꯗꯤ ꯁ꯭ꯋꯥꯏ ꯑꯦꯔꯤꯌꯥ ꯑꯩꯈꯣꯏꯅ ꯀꯨꯞꯅ ꯌꯦꯡꯕ ꯌꯥꯕꯁꯤ ꯃꯣꯏꯒꯤ ꯃꯤꯑꯣꯏ 10 ꯍꯥꯏꯗꯤ CRPFꯅ ꯈꯨꯠ ꯍꯟꯕ ꯃꯇꯝꯗ ꯁꯤꯗꯣꯛꯈ꯭ꯔꯦꯕꯀꯣ꯫ ꯑꯗꯨꯒꯤ ꯃꯊꯃꯣꯏ ꯄꯦꯟꯅꯅꯕꯒꯤꯗꯃꯛꯇ ꯑꯗꯨꯝ ꯇꯧꯖꯔꯁꯅꯨ ꯈꯟꯕꯒꯤ ꯐꯤꯕꯝꯗ ꯃꯣꯏ ꯂꯩꯕꯖꯥꯠꯂ ꯍꯥꯏꯕ ꯀꯣꯏꯁꯟ ꯑꯃ ꯑꯩꯈꯣꯏ ꯍꯧꯖꯤꯛ ꯍꯪꯅꯤꯡꯉꯛꯑꯦꯕꯀꯣ꯫ ꯀꯣ, ꯃꯣꯏꯒꯤ ꯄꯦꯟꯅꯕ ꯍꯣꯠꯅꯕꯗ ꯍꯥꯏꯇꯥꯔꯦꯅꯦ꯫ ꯑꯗꯣ ꯖꯤꯔꯤꯒꯤ MLAꯁꯤꯅ ꯄ꯭ꯔꯖꯥ ꯃꯌꯥꯝꯅ ꯀꯞꯄꯒ ꯋꯥ ꯍꯥꯏꯕ ꯃꯇꯝꯗ ꯃꯥꯅ ꯍꯥꯏꯈꯤꯕꯁꯤ ꯚꯦꯔꯤ ꯐꯅꯤ ꯀꯣ, ꯌꯥꯝ ꯅꯨꯡꯉꯥꯏꯕ ꯃꯤꯅꯤꯗ꯫ ꯑꯩꯉꯣꯟꯗ ꯄꯋꯥꯔ ꯁꯤꯟꯅꯗꯦ ꯀꯣ, ꯑꯩꯉꯣꯟꯗ ꯄꯋꯥꯔ ꯁꯤꯟꯅꯗꯦ, ꯑꯩꯅ ꯂꯥꯛꯆꯔꯤꯁꯦ ꯗꯦꯜꯂꯤꯗꯒꯤ ꯍꯧꯖꯤꯛ ꯆꯠꯂꯛꯏꯁꯦ, ꯑꯩꯗꯤ ꯆꯨꯝꯅ ꯅꯣꯏ ꯅꯨꯡꯁꯤꯕꯤ ꯂꯥꯛꯄꯅꯤ, ꯑꯩꯉꯣꯟꯗ ꯒꯣꯔꯃꯦꯟꯅ ꯄꯋꯥꯔ ꯁꯤꯟꯅꯗꯦ ꯍꯥꯏꯀꯣ꯫ ꯑꯗꯣ ꯁ꯭ꯋꯥꯏ ꯑꯦꯔꯤꯌꯥꯁꯤꯗ MLA ꯑꯣꯏꯅ ꯀꯥꯕꯤꯔꯤꯕ ꯃꯥꯁꯦ, ꯀꯥꯕꯤꯔꯤꯕ ꯃꯣꯏꯁꯦ ꯀꯔꯤꯒꯤꯗꯃꯛꯇ ꯚꯣꯠ ꯀꯥꯕꯤꯕꯅꯣ? ꯑꯩꯈꯣꯏ ꯍꯪꯅꯤꯡ ꯀꯣꯏꯁꯟꯁꯤꯀꯣ꯫ ꯑꯩꯈꯣꯏ ꯀꯣꯏꯁꯟ ꯑꯃ ꯂꯥꯛꯑꯦ ꯍꯥꯏ ꯑꯦꯔꯤꯌꯥꯁꯤꯗꯀꯣ꯫ ꯑꯗꯨꯅ ꯉꯁꯥꯏ ꯑꯦꯔꯤꯌꯥꯁꯤ ꯑꯩꯈꯣꯏ ꯍꯥꯏꯖꯅꯤꯡꯉꯤꯗꯤ, ꯏꯟꯗꯣꯝꯆꯥ, ꯑꯗꯨꯒꯤ ꯃꯤꯑꯣꯏꯗꯨ ꯁꯥꯎꯅꯤꯡꯕ ꯄ꯭ꯔꯖꯥ ꯁꯦꯛꯁꯟ ꯈꯔꯗꯒꯤ ꯑꯁꯤ ꯑꯅꯥ ꯌꯥꯎꯔꯤ ꯃꯌꯥꯝꯗꯨ ꯇꯥꯏꯅꯔꯛꯄ ꯃꯇꯝꯗꯗꯤ ꯀꯩꯗꯧꯔꯦ? ꯃꯗꯨ ꯉꯁꯥꯏ ꯑꯩꯈꯣꯏ ꯑꯣꯖꯥ ꯃꯥꯏꯕꯣꯅꯁꯨ ꯍꯥꯏꯕꯤꯈꯤꯕꯗꯨꯅꯦꯕ꯫ ꯄꯦꯟꯗꯕ ꯄ꯭ꯔꯖꯥ ꯃꯌꯥꯝꯅ ꯂꯧꯐꯝ ꯊꯣꯛꯄ ꯗꯥꯏꯇ ꯂꯧꯔꯛꯇ꯭ꯔꯦ ꯍꯥꯏꯅ ꯁꯥꯎꯅꯤꯡꯕ ꯇꯧꯔꯛꯄ ꯏꯔꯥꯡꯗꯣ, ꯑꯗꯣ ꯑꯃꯨꯛ ꯄꯣꯂꯤꯇꯤꯀꯦꯂꯥꯏꯁ ꯇꯧꯁꯟꯕꯤꯔꯀꯥꯟꯗ ꯑꯃꯨꯛ ꯑꯗꯥꯏ ꯑꯦꯔꯤꯌꯥꯗꯨꯗ ꯄꯣꯂꯤꯇꯤꯀꯦꯜ ꯗ꯭ꯔꯃꯥꯁꯤꯗ ꯑꯃꯨꯛ ꯑꯩꯈꯣꯏ ꯃꯁꯦꯟ ꯈꯠꯅꯍꯜꯂꯤꯅꯦꯕꯀꯣ꯫ ꯑꯗꯨꯕꯨ ꯏꯁꯨ ꯗꯦꯠ ꯉꯁꯥꯏ ꯑꯦꯔꯤꯌꯥꯗ ꯑꯩꯈꯣꯏ ꯍꯥꯏꯖꯅꯤꯡꯉꯤꯁꯤ, ꯏꯆꯟ ꯆꯥꯟ, ꯃꯃꯥꯡꯗ ꯍꯥꯏꯕꯤꯈꯤꯕ ꯄꯣꯏꯟꯗꯨꯅꯤ꯫ ꯅꯍꯥꯟꯒꯤ ꯇꯥꯔꯤꯛ 11, ꯅꯕꯦꯝꯕꯔꯒꯤ ꯇꯥꯔꯤꯛ 11ꯒꯤ ꯑꯀꯟꯕ ꯏꯍꯧꯁꯤꯒꯤ ꯀꯟꯇꯤꯅ꯭ꯌꯨ ꯆꯪꯁꯤꯜꯂꯛꯄ ꯃꯇꯝꯗ ꯑꯩꯈꯣꯏ ꯀꯅꯥꯒꯨꯝꯕ MLA ꯈꯔꯗꯤ ꯔꯤꯖꯥꯏꯟ ꯇꯧꯅꯤ ꯍꯥꯏꯕꯁꯤ ꯐꯣꯡ ꯁꯥꯅ ꯉꯥꯡꯅꯔꯛꯈ꯭ꯔꯦꯀꯣ꯫ ꯑꯗꯨ ꯑꯩꯈꯣꯏ ꯍꯪꯉꯤ, ꯑꯩꯈꯣꯏ ꯅꯣꯛꯏꯀꯣ, ꯇꯧꯔꯣꯏꯗ, ꯇꯧꯗꯧ ꯃꯥꯟꯗꯦꯗ꯫ ꯑꯗꯣ ꯈꯔ ꯉꯥꯏꯍꯥꯛ ꯑꯩꯈꯣꯏꯅ ꯇꯥꯔꯤꯁꯤ, ꯑꯩꯈꯣꯏ BJPꯒꯤ ꯃꯦꯝꯕꯔꯁꯤꯞ ꯑꯩꯈꯣꯏ ꯇꯣꯛꯑꯒꯦ ꯇꯧꯕꯅꯤ ꯍꯥꯏꯕ ꯄꯥꯎ ꯑꯃ ꯇꯥꯈ꯭ꯔꯦ ꯑꯃꯨꯛꯀꯣ꯫ ꯅꯣꯡꯉꯥꯜꯂꯒ ꯑꯗꯨꯝ ꯇꯨꯃꯤꯟ ꯂꯩꯅꯈ꯭ꯔꯦ, ꯇꯥꯃꯣꯀꯣ꯫ ꯑꯁꯤꯒꯨꯝꯕ ꯑꯩꯈꯣꯏꯗ, ꯃꯣꯏꯗ ꯂꯣꯏꯅꯃꯛꯀꯤ ꯋꯥꯐꯝ ꯅꯠꯆꯗꯦꯀꯣ, ꯂꯣꯏꯅꯃꯛꯀꯤ ꯋꯥꯐꯝ ꯅꯠꯆꯗꯦ ꯑꯩꯈꯣꯏ ꯍꯥꯏꯖꯔꯤꯁꯦ꯫ ꯀꯅꯥꯒꯨꯝꯕ MLA ꯑꯣꯏꯕ ꯂꯤꯗꯔꯁꯤꯡꯒꯤ ꯃꯔꯛꯇ ꯃꯁꯥꯅ ꯄ꯭ꯔꯤꯟꯁꯤꯄꯜ ꯌꯥꯝ ꯀꯤꯞ ꯇꯧꯕ, ꯂꯩꯕꯥꯛꯀꯤ ꯖꯥꯇꯤ ꯈꯟꯕ ꯑꯗꯨꯒꯨꯝꯕ ꯃꯤ ꯃꯊꯧ ꯇꯥꯔꯤꯕꯀꯣ꯫ ꯍꯧꯖꯤꯛ ꯂꯩꯅꯔꯤꯕꯁꯤ ꯀꯩꯅꯣꯁꯤꯗꯤ, ꯏꯆꯟ ꯆꯥꯟ, ꯍꯧꯖꯤꯛ ꯂꯩꯅꯔꯤꯕ ꯚꯣꯠ ꯀꯥꯟꯅꯔꯤꯁꯤꯡꯁꯤꯗꯤ ꯁꯤ ꯉꯥꯡꯉꯨꯔꯒꯗꯤ ꯃꯣꯏ ꯁꯥꯎꯔꯛꯀꯅꯤꯀꯣ꯫ ꯂꯣꯏꯅꯃꯛꯀꯤ ꯋꯥꯐꯝ ꯍꯥꯏꯖꯔꯣꯏꯀꯣ꯫ ꯌꯥꯝ ꯀ꯭ꯋꯥꯂꯤꯐꯥꯏ ꯑꯣꯏꯕ ꯃꯤꯁꯨ ꯌꯥꯎꯔꯤ, ꯌꯥꯝ ꯃꯇꯤꯛ ꯆꯥꯕ ꯃꯤꯁꯨ ꯌꯥꯎꯔꯤ, ꯌꯥꯝ ꯂꯥꯏꯔꯤꯛ ꯂꯥꯏꯁꯨ ꯍꯩꯕ ꯃꯤꯁꯨ ꯌꯥꯎꯔꯤ, ꯌꯥꯝ ꯏꯟꯇꯦꯂꯦꯛꯆꯨꯋꯦꯜ ꯑꯣꯏꯕ ꯃꯤꯁꯨ ꯌꯥꯎꯔꯤꯀꯣ꯫ ꯑꯗꯨ ꯀꯅꯥꯒꯨꯝꯕ ꯈꯔꯗꯤ ꯀꯩꯗꯧꯔꯦ? ꯉꯁꯥꯏꯒꯤ ꯐꯩꯔꯦꯡ ꯇꯨꯔꯦꯡ ꯇꯧꯔ ꯇꯥꯜꯂꯣ ꯄꯩꯁꯥ ꯀꯥꯡꯕꯨ ꯍꯥꯏꯇꯥꯔꯦꯀꯣ꯫ ꯑꯗꯒꯤ ꯀꯊꯨꯀꯟ ꯇꯧꯔ ꯇꯥꯜꯂꯣ ꯄꯩꯁꯥ ꯀꯥꯡꯕꯨꯀꯣ, ꯄꯩꯁꯥ ꯄꯥꯏꯕ ꯀꯥꯡꯕꯨ꯫ Then ꯑꯃꯅ ꯉꯁꯥꯏꯒꯤ ꯃꯁꯥꯒꯤ ꯕꯤꯖꯤꯅꯦꯁ, ꯃꯁꯥꯒꯤ ꯅꯠꯇ꯭ꯔꯒ ꯃꯁꯥꯒꯤ ꯇꯣꯉꯥꯟꯕ ꯃꯔꯅꯥꯏꯒꯤ ꯑꯣꯏꯕ ꯊꯕꯛ ꯈꯔꯗ ꯅꯨꯡꯉꯥꯏꯅ ꯍꯣꯠꯅꯕꯗ ꯄꯋꯥꯔ ꯄꯥꯝꯕ ꯀꯥꯡꯕꯨ ꯈꯔ꯫ ꯑꯗꯨꯒꯨꯝꯕ ꯃꯤꯁꯤꯡꯅ ꯃꯁꯤꯡ ꯌꯥꯝꯁꯤꯜꯂꯒ ꯚꯣꯠ ꯀꯥꯈꯠꯂꯛꯑꯃꯤꯅ, ꯍꯧꯖꯤꯛꯇꯤ ꯚꯣꯠ ꯀꯥꯕꯁꯤ ꯏꯆꯟ ꯆꯥꯟ ꯂꯩꯀꯥꯏꯗ ꯁꯨꯔꯨ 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 ꯂꯩꯁꯜꯂꯒ ꯉꯁꯥꯏꯒꯤ ꯍꯧꯔꯤꯕ ꯅꯍꯥ ꯃꯌꯥꯝꯁꯤꯡꯁꯤꯗ ꯆꯥꯔꯣꯏꯗꯕ ꯊꯛꯑꯣꯏꯗꯕ ꯃꯌꯥꯝ ꯄꯤꯖꯔꯒ ꯇꯧꯍꯜꯂꯒ ꯉꯁꯥꯏ ꯉꯥꯎꯍꯜꯂꯒ ꯑꯗꯨ ꯚꯣꯠ ꯀꯥꯕ ꯀꯥꯡꯕꯨꯁꯨ ꯌꯥꯎꯍꯜꯂꯝꯃꯤꯅ ꯄ꯭ꯔꯃꯥꯅꯤꯀꯣ꯫ ꯑꯗꯨꯒꯨꯝꯕ ꯃꯌꯥꯝꯁꯤꯅ ꯂꯩꯕꯥꯛ ꯁꯥꯁꯟ ꯇꯧꯔꯀꯥꯟꯗ ꯀꯩꯗꯧꯔꯦ? ꯑꯗꯨꯝ ꯐꯨꯗꯨ ꯊꯨꯒꯥꯏ ꯍꯣꯠꯅꯕ ꯇꯥꯕꯅꯤ꯫ ꯄꯣꯄꯤ ꯊꯥꯔꯤꯁꯤꯕꯨ ꯂꯣꯟꯅ ꯌꯥꯕ꯭ꯔꯣ? ꯏꯆꯟ ꯆꯥꯟ, ꯑꯇꯩ ꯇꯣꯛꯈꯤꯁꯦꯕ, ꯏꯂꯤꯒꯦꯜ ꯏꯃꯤꯒ꯭ꯔꯦꯟ ꯇꯣꯛꯈꯤꯁꯦ ꯁꯤ ꯄ꯭ꯔꯃꯥꯅꯤꯀꯣ꯫ ꯑꯃꯨꯛꯁꯨ ꯇꯣꯛꯈꯤꯁꯦꯕ꯫ ꯃꯅꯤꯄꯨꯔꯒꯤ ꯃꯅꯨꯡꯗ ꯀꯨꯀꯤꯅ ꯄꯣꯄꯤ ꯐꯣꯡꯅ ꯊꯥꯔꯦ ꯍꯥꯏꯕꯁꯤ ꯑꯩꯈꯣꯏ ꯑꯣꯄꯟ ꯑꯣꯏꯔꯕꯅꯤ꯫ ꯑꯦꯀꯔ ꯀꯌꯥ ꯀꯌꯥ ꯉꯔꯥꯡ ꯅꯍꯥꯟꯗ ꯀꯥꯡꯄꯣꯛꯄꯤꯒꯤ ꯑꯦꯔꯤꯌꯥ ꯈꯔꯗ ꯆꯪꯁꯤꯜꯂꯨꯕꯗ ꯅꯣꯡꯃꯩ ꯀꯥꯞꯊꯣꯔꯛꯄꯒꯤ ꯋꯥꯔꯤ ꯂꯩꯈ꯭ꯔꯦꯀꯣ꯫ ꯑꯗꯨ ꯍꯟꯖꯤꯜꯂꯒ ꯑꯃꯨꯛ ꯔꯤꯃꯥꯏꯟ ꯇꯧꯔꯒ ꯍꯟꯖꯤꯜꯂꯒ ꯑꯃꯨꯛ ꯈꯔꯕꯨꯗꯤ ꯂꯧ ꯄꯔꯤ ꯑꯦꯀꯔ 12 ꯌꯥꯟꯊꯠꯂꯦꯗꯤ ꯍꯥꯏꯔꯦ꯫ ꯑꯗꯨꯕꯨ ꯌꯥꯟꯊꯠꯄ ꯆꯪꯕ ꯃꯇꯝꯗ ꯑꯦꯗꯤꯁꯅꯦꯜ SPꯒ ꯂꯣꯏꯅꯅ ꯆꯪꯕ ꯑꯗꯨꯒꯨꯝꯕ ꯄꯨꯂꯤꯁ ꯇꯤꯝꯗꯨꯗꯩꯗ ꯅꯣꯡꯃꯩ ꯀꯥꯞꯄꯛꯈꯤꯕ, ꯙꯝꯀꯥ ꯇꯧꯔꯛꯈꯤꯕ ꯑꯗꯨꯒꯨꯝꯕ ꯅꯣꯡꯃꯩ ꯄꯥꯏꯕ ꯀꯥꯡꯕꯨꯁꯤꯡꯗꯨꯗꯤ ꯐꯥꯔꯕ꯭ꯔꯕ? ꯑꯩꯈꯣꯏ ꯍꯥꯏꯅꯤꯡ ꯄꯣꯠꯇꯨꯀꯣ꯫ ꯑꯗꯨ ꯑꯦꯀꯔ ꯈꯔ ꯌꯥꯟꯊꯠꯂꯦ, ꯂꯣꯏꯔꯦ꯫ ꯆꯍꯤ 5 ꯍꯧꯖꯤꯛ ꯂꯥꯟ ꯇꯧꯅꯤ, ꯆꯍꯤ 10 ꯂꯥꯟ ꯇꯧꯅꯤ, ꯑꯣꯖꯥ ꯃꯥꯏꯕꯣꯟ꯫ ꯑꯗꯨ ꯄꯣꯄꯤ ꯑꯃ ꯊꯥꯅꯤ, ꯂꯧꯔꯣꯛ ꯑꯅꯤ ꯑꯍꯨꯝ ꯂꯣꯛꯈꯤꯅꯤꯀꯣ꯫ ꯑꯗꯨꯅ ꯇꯧꯗꯣꯔꯤꯕ ꯂꯥꯟꯁꯤꯗꯤ ꯑꯔꯣꯏꯕꯅꯤ, ꯇꯧꯗꯣꯔꯤꯕ ꯄꯣꯠꯁꯤꯀꯣ꯫ ꯑꯗꯨꯅ ꯌꯨꯅꯤꯌꯟ ꯍꯣꯝ ꯃꯤꯅꯤꯁꯇꯔꯅ ꯄꯤꯔꯤꯕ ꯁ꯭ꯄꯤꯆꯇ ꯌꯥꯎꯔꯤꯕ ꯏꯟꯗꯤꯌꯥꯒꯤ ꯃꯅꯨꯡꯗ ꯗ꯭ꯔꯒꯀꯤ ꯑꯣꯏꯕ ꯀꯩꯅꯣꯁꯦ 0.1% ꯐꯥꯎꯗ ꯏꯟꯗꯤꯌꯥꯒꯤ ꯂꯩꯃꯥꯏ ꯇꯥꯍꯜꯂꯣꯏ ꯄ꯭ꯔꯣꯇꯦꯁ ꯇꯧꯔꯤꯅꯦꯕꯀꯣ꯫ ꯑꯗꯨꯒꯨꯝꯕ ꯗ꯭ꯔꯒꯅꯤ ꯍꯥꯏꯅ ꯀꯟꯐꯥꯔꯝ ꯇꯧꯔꯕ, ꯗ꯭ꯔꯒ ꯁꯨꯡꯕꯗ ꯁꯤꯖꯤꯟꯅꯕ ꯄꯣꯠꯅꯤ ꯍꯥꯏꯅ ꯀꯟꯐꯥꯔꯝ ꯇꯧꯔꯕ ꯑꯗꯨꯒꯨꯝꯕ ꯂꯩꯗꯣ ꯆꯨꯔꯆꯥꯟꯄꯨꯔ ACꯒꯤ MLA ꯑꯃꯅ ꯂꯩ ꯐꯖꯕꯩ ꯊꯥꯏ ꯍꯥꯏꯒꯠꯂꯛꯏꯅꯤ ꯄ꯭ꯔꯃꯥꯟ꯫ ꯑꯗꯨꯒꯨꯝꯕ ꯍꯥꯏꯔꯤꯕ MLAꯗꯨ ꯉꯁꯤ ꯀꯔꯤꯝ ꯇꯧꯗꯦꯕꯀꯣ꯫ ꯑꯗꯨꯅ ꯉꯁꯥꯏ ꯑꯩ ꯍꯥꯏꯖꯅꯤꯡꯉꯤꯁꯤ, ꯄ꯭ꯔꯖꯥꯁꯤꯡꯅ ꯁꯥꯎꯔꯛꯏꯕ, ꯄ꯭ꯔꯖꯥꯁꯤꯡꯅ ꯇꯧꯔꯛꯏꯕ ꯄꯣꯠꯁꯛꯁꯦ ꯑꯩꯈꯣꯏ ꯌꯥꯝ ꯃꯨꯟꯅ ꯋꯥꯈꯜ ꯈꯟꯊꯍꯟꯅꯤꯡꯉꯤ, ꯏꯆꯟ ꯆꯥꯟꯀꯣ꯫ ꯌꯥꯝ ꯃꯨꯟꯅ ꯋꯥꯈꯜ ꯈꯟꯊꯍꯟꯅꯤꯡꯉꯤ꯫ ꯑꯩꯈꯣꯏ ꯄꯋꯥꯔꯁꯦ ꯑꯩꯈꯣꯏ ꯑꯣꯃꯣꯔ ꯅꯠꯇꯦ ꯀꯣ꯫ MLA ꯍꯥꯏꯁꯦ ꯄꯤꯕꯥꯐꯝ ꯅꯠꯇꯦ ꯀꯣ꯫ ꯑꯍꯣꯡꯕ ꯅꯥꯏꯕ ꯄꯣꯠꯅꯤ꯫ ꯄꯣꯂꯤꯇꯤꯛꯁ ꯍꯥꯏꯁꯦ ꯑꯞ ꯑꯦꯟ ꯗꯥꯎꯟꯅꯤ꯫ ꯀꯣ, ꯅꯣꯡꯃꯅ ꯑꯃꯅ ꯑꯣꯏꯔꯝꯒꯅꯤ, ꯅꯣꯡꯃꯅ ꯑꯃꯅ ꯑꯣꯏꯔꯝꯒꯅꯤ꯫ ꯑꯗꯨꯅ ꯉꯝꯃꯦ ꯍꯥꯏꯅ ꯄꯋꯥꯔ ꯄꯥꯏꯔꯤꯉꯩ ꯃꯅꯨꯡꯗ ꯄꯪꯇꯧ ꯇꯧꯕꯁꯤꯁꯨ ꯐꯠꯇꯕ ꯂꯩ ꯀꯣ꯫ ꯑꯗꯨꯅ ꯉꯁꯥꯏꯒꯤ ꯄ꯭ꯔꯖꯥ ꯍꯥꯏꯁꯦ ꯏꯁꯣꯔꯅꯤ꯫ ꯄꯣꯂꯤꯇꯤꯛꯁꯇꯗꯤ ꯄ꯭ꯔꯖꯥ ꯍꯥꯏꯕꯁꯤ ꯏꯁꯣꯔꯅꯤ꯫ ꯃꯔꯝꯗꯤ ꯄ꯭ꯔꯖꯥꯅ ꯄꯤꯕ ꯈꯨꯕꯤꯁꯣꯏ, ꯄ꯭ꯔꯖꯥꯅ ꯄꯤꯕ ꯔꯥꯏꯠꯇꯨꯅ ꯃꯣꯏ ꯂꯤꯗꯔ ꯑꯣꯏꯗꯣꯏꯅꯤ, ꯃꯣꯏ ꯑꯉꯝ ꯑꯊꯧ ꯑꯣꯏꯗꯣꯏꯅꯤ, ꯃꯣꯏꯗ ꯄꯋꯥꯔ ꯁꯤꯖꯤꯟꯅꯗꯣꯏꯅꯤ꯫ ꯑꯗꯨꯅ ꯄ꯭ꯔꯖꯥꯁꯦ ꯑꯗꯨꯝ ꯂꯃꯟ ꯈꯨꯝꯃꯛꯀꯅꯤ꯫ ꯋꯥꯟ ꯗꯦ ꯂꯃꯟ ꯈꯨꯝꯃꯛꯀꯅꯤꯀꯣ꯫ ꯑꯗꯨꯅ ꯍꯧꯖꯤꯛ ꯂꯩꯔꯤꯕ ꯏꯁꯨꯁꯤ ꯃꯇꯥꯡꯗ ꯄ꯭ꯔꯖꯥꯅ ꯉꯁꯤ, ꯍꯣꯏ, ꯃꯅꯨꯡꯗ ꯀꯅꯥꯒꯨꯝꯕ ꯈꯔ, ꯁꯝꯊꯤꯡ ꯀꯅꯥꯒꯨꯝꯕ ꯈꯔ ꯄꯣꯂꯤꯇꯤꯀꯦꯜꯒꯤ ꯑꯣꯏꯕ ꯃꯥꯏꯂꯦꯖ ꯂꯧꯅ ꯍꯣꯠꯅꯕꯗ ꯑꯗꯨꯝ ꯈꯔ ꯌꯥꯎꯔꯝꯒꯅꯤ, ꯑꯣꯖꯥ ꯃꯥꯏꯕꯨ ꯀꯣ꯫ ꯑꯗꯨꯅ ꯇꯣꯉꯥꯟꯅ ꯄꯥꯔꯠ ꯑꯃꯅꯤ꯫ ꯑꯗꯣ ꯍꯧꯖꯤꯛ ꯂꯩꯔꯤꯕ ꯀꯃꯟ ꯏꯁꯨꯁꯤꯗꯗꯤ ꯑꯩꯈꯣꯏꯅ ꯉꯁꯥꯏꯒꯤ ꯑꯩꯒꯤ ꯃꯤ, ꯃꯥꯒꯤ ꯃꯤ, ꯑꯗꯩ ꯃꯥꯒꯤ ꯃꯤꯅ ꯇꯧꯕꯅꯤ, ꯃꯥꯒꯤ ꯃꯤꯅ ꯇꯧꯕꯅꯤ ꯀꯥꯏꯅ ꯍꯥꯏꯔꯀꯥꯟꯗ ꯑꯩꯈꯣꯏꯗ ꯕ꯭ꯂꯦꯃꯤꯡ ꯑꯃ ꯇꯧꯔꯀꯥꯟꯗ ꯅꯥꯊꯩꯅꯅ ꯄꯨꯅ ꯍꯣꯠꯅꯕꯁꯤ ꯏꯆꯟ ꯆꯥꯟ ꯁꯤꯗꯤ ꯚꯦꯔꯤ ꯚꯦꯔꯤ ꯌꯥꯝ ꯅꯨꯡꯉꯥꯏꯇꯕ ꯄꯣꯠ ꯑꯃꯅꯤ꯫ ꯑꯗꯨꯅ ꯂꯩꯔꯤꯕ ꯏꯁꯨꯁꯦ ꯄꯣꯂꯤꯇꯤꯀꯦꯜ ꯗ꯭ꯔꯃꯥꯗ ꯃꯤꯆꯝ ꯁꯣꯛꯍꯟꯕꯤꯒꯅꯨ, ꯄꯣꯂꯤꯇꯤꯀꯦꯜ ꯗ꯭ꯔꯃꯥꯗ ꯃꯤꯆꯝ ꯐꯥꯒꯅꯨ, ꯄꯣꯂꯤꯇꯤꯀꯦꯜ ꯗ꯭ꯔꯃꯥꯗ ꯃꯤꯆꯝ ꯍꯥꯠꯀꯅꯨ ꯍꯥꯏꯕꯁꯦ ꯁꯤꯗ ꯑꯩꯈꯣꯏ ꯀꯩꯁꯨ ꯍꯥꯏꯅꯤꯡꯉꯥꯏ ꯂꯩꯇꯦ꯫ ꯍꯧꯖꯤꯛ ꯁꯨꯛ ꯀꯟꯕ ꯏꯁꯨꯁꯤꯗꯕꯨ ꯀꯩꯗꯧꯔꯦ? ꯈꯨꯟ ꯉꯥꯛꯄ ꯏꯆꯥ ꯏꯅꯥꯎ, ꯈꯨꯗꯝ ꯑꯣꯏꯅ ꯁꯤ ꯑꯔꯥꯝꯕꯥꯏ ꯇꯦꯡꯒꯣꯜꯒꯤ ꯆꯤꯐ ꯑꯣꯐ the ꯑꯩꯈꯣꯏ ꯀꯩꯅꯣ ꯂꯤꯗꯔ ꯑꯣꯏꯕꯤꯔꯤꯕ ꯀꯣꯔꯧꯉꯥꯟꯕꯁꯦ NIAꯅ ꯍꯧꯖꯤꯛ ꯃꯥꯏ ꯀꯦꯁ ꯒꯨꯋꯥꯍꯥꯇꯤ ꯄꯨꯔꯦ ꯍꯥꯏꯔꯦ꯫ ꯃꯃꯥꯡꯗ ꯑꯣꯅꯔꯦꯕꯜ ꯆꯤꯐ ꯃꯤꯅꯤꯁꯇꯔꯅ ꯍꯥꯏꯈꯤꯗꯥꯏꯅꯦ, ꯃꯅꯤꯄꯨꯔꯗ ꯈꯨꯟ ꯉꯥꯛꯄꯗ ꯄꯥꯏꯔꯤꯕ ꯅꯣꯡꯃꯩ ꯄꯥꯏꯔꯤꯕ ꯏꯆꯥ ꯏꯅꯥꯎꯁꯤꯡꯁꯦ ꯃꯣꯏꯁꯦ ꯄꯥꯏꯅꯤꯡꯗꯅ ꯄꯥꯏꯈꯤꯕ ꯅꯠꯇꯦ, ꯃꯔꯩꯕꯥꯛ ꯖꯥꯇꯤ ꯀꯟꯅꯕ ꯍꯣꯠꯅꯕꯗ ꯄꯥꯏꯈꯤꯕ ꯄꯣꯠꯅꯤ ꯍꯥꯏꯅ ꯍꯥꯏꯈꯤꯗꯥꯏꯅꯦ, ꯒꯣꯔꯃꯦꯟꯅ ꯇꯧꯕ ꯍꯥꯏꯈꯤꯗꯥꯏꯅꯦ, ꯏꯚꯟ ꯍꯣꯝ ꯃꯤꯅꯤꯁꯇꯔꯅ ꯍꯥꯏꯈꯤꯗꯥꯏꯅꯦ꯫ ꯉꯁꯤ ꯀꯩꯗꯧꯕꯅꯣ ꯑꯣꯟꯁꯤꯜꯂ ꯐꯥꯅ ꯍꯣꯠꯅꯕꯤꯔꯤꯕ? ꯑꯗꯨ ꯁꯨꯃꯥꯏꯅ ꯗꯥꯏꯚꯔꯠ, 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 ꯗꯥꯏꯚꯔꯠ ꯇꯧꯅꯕ ꯍꯣꯠꯅꯔꯀꯥꯟꯗ ꯉꯁꯥꯏ ꯀꯨꯀꯤꯒꯤ ꯇꯧꯔꯛꯏꯕ ꯏꯔꯥꯡꯗꯨꯗꯤ ꯃꯥꯏ ꯑꯣꯟꯁꯤꯟꯗ꯭ꯔꯒ ꯑꯩꯈꯣꯏ ꯃꯁꯦꯟꯗ ꯗ꯭ꯔꯃꯥ ꯃꯆꯥ ꯃꯆꯥ ꯁꯥꯟꯅꯔꯀꯥꯟꯗ ꯑꯩꯈꯣꯏ ꯃꯌꯥꯝꯁꯦ ꯀꯣꯏꯆꯥꯏ ꯆꯥꯏꯅꯕ ꯍꯣꯠꯅꯕꯗꯤ ꯐꯠꯇꯦ꯫ ꯍꯧꯖꯤꯛ ꯂꯩꯔꯤꯕ ꯏꯁꯨꯁꯦ ꯚꯣꯠ ꯀꯥꯕꯤꯔꯤꯕ ꯏꯆꯤꯟ ꯏꯅꯥꯎꯁꯤꯡ ꯑꯩꯈꯣꯏꯅ ꯌꯦꯡꯒꯗꯧꯕꯗꯤ ꯀꯦꯟꯗ꯭ꯔ ꯑꯃꯃꯝꯗ ꯃꯤꯑꯣꯏ 25,000ꯗꯩꯅ 30, 28ꯗꯩꯅ 30 ꯐꯥꯎ ꯂꯩꯕ ꯀꯦꯟꯗ꯭ꯔ ꯃꯅꯨꯡꯗ ꯑꯦꯕꯁꯣꯂꯨꯠ ꯃꯤ 20,000 ꯐꯥꯎ ꯚꯣꯠ ꯀꯥꯕ ꯅꯠꯇꯦ ꯇꯥꯃꯣꯀꯣ꯫ ꯀꯥꯕ ꯅꯠꯇꯦ꯫ ꯃꯤ 5,000-6,000 ꯐꯪꯉꯒ ꯀꯥꯟꯅꯕ ꯉꯥꯛꯇꯅꯤ꯫ ꯂꯦꯝꯍꯧꯔꯤꯕ 1/3, ꯁꯔꯨꯛ ꯑꯍꯨꯝ ꯃꯅꯨꯡꯗ ꯑꯅꯤ ꯂꯦꯝꯍꯧ ꯂꯩꯍꯧꯔꯤꯕꯅꯤ꯫ ꯑꯗꯨ ꯇꯥꯔꯒꯗꯤ ꯑꯗꯨꯒꯤ ꯃꯇꯥꯡꯗꯨꯗ ꯑꯩꯈꯣꯏꯅ ꯄꯣꯂꯤꯇꯤꯀꯦꯜ ꯗ꯭ꯔꯃꯥꯅ ꯆꯠꯄꯗꯤ ꯌꯥꯔꯣꯏꯕꯀꯣ꯫ ꯄ꯭ꯔꯖꯥꯒꯤ ꯁꯦꯟꯇꯤꯃꯦꯟ ꯌꯦꯡꯕ ꯆꯪꯉꯦꯕꯀꯣ꯫ ꯑꯗꯨꯅ ꯂꯩꯔꯤꯕ ꯍꯟꯗꯛꯀꯤ ꯖꯤꯔꯤꯒꯤ ꯏꯁꯨꯁꯤꯒꯤ ꯃꯇꯥꯡꯗꯒꯤ ꯍꯦꯛ ꯅꯥꯊꯩꯔꯀꯥꯟꯗ ꯌꯥꯝ ꯅꯛꯅ ꯁꯩꯇꯣꯟꯗ ꯐꯧ ꯁꯨ ꯆꯠꯆꯕ ꯅꯨꯄꯤ ꯃꯆꯥ ꯑꯃ ꯅꯣꯡꯃꯩ ꯀꯥꯞꯄ ꯍꯜꯂꯛꯈ꯭ꯔꯕꯅꯤ꯫ ꯍꯧꯖꯤꯛ ꯑꯣꯖꯥ ꯀꯃꯟ ꯕꯥꯕꯨ ꯍꯧꯖꯤꯛ ꯃꯥꯡꯉꯤꯕꯅꯤ꯫ ꯑꯥꯔꯃꯤꯒꯤ ꯂꯩꯔꯤꯕ ꯁꯦꯀ꯭ꯌꯨꯔꯤꯇꯤ, ꯍꯥꯏ ꯖꯣꯟ ꯁꯦꯀ꯭ꯌꯨꯔꯤꯇꯤ ꯃꯅꯨꯡꯗ ꯃꯤꯆꯝ ꯑꯃ ꯃꯥꯡꯉꯛꯄ ꯍꯥꯏꯁꯦ, ꯑꯩꯈꯣꯏ ꯁꯤꯚꯤꯂꯤꯌꯟ ꯑꯃ ꯑꯣꯏꯅ ꯑꯩꯈꯣꯏ ꯂꯝꯕꯤꯗ ꯑꯩꯈꯣꯏ ꯐꯣꯡꯅ ꯆꯠꯄꯗ ꯑꯩꯈꯣꯏ ꯁꯦꯀ꯭ꯌꯨꯔꯤꯇꯤ ꯑꯣꯏꯕ꯭ꯔꯥ ꯑꯣꯏꯗꯕ꯭ꯔꯥ ꯍꯥꯏꯁꯦ ꯀꯣꯏꯁꯟ ꯑꯃ ꯁꯤ ꯂꯩꯅꯕ ꯆꯪꯉꯕꯅꯦꯕꯀꯣ꯫ ꯑꯗꯣ ꯁꯤꯒꯨꯝꯕ ꯃꯌꯥꯝꯒꯤ ꯈꯜꯂꯀꯥꯟꯗ ꯏꯆꯟ, ꯂꯥꯛꯏꯕ ꯄ꯭ꯔꯖꯥꯒꯤ ꯈꯣꯜꯂꯥꯎ, ꯄ꯭ꯔꯖꯥꯒꯤ ꯀꯩꯅꯣꯁꯦ, ꯁꯦꯟꯇꯤꯃꯦꯟꯁꯦ ꯈꯪꯅ ꯊꯕꯛ ꯇꯧꯍꯟꯖꯅꯤꯡꯉꯤ꯫ ꯄ꯭ꯔꯖꯥꯒꯤ ꯁꯦꯟꯇꯤꯃꯦꯟ, ꯄ꯭ꯔꯖꯥꯒꯤ ꯈꯣꯜꯂꯥꯎꯁꯤꯅ ꯑꯩꯈꯣꯏ ꯂꯤꯃꯤꯇꯦꯁꯟꯁꯦ ꯀ꯭ꯔꯣꯁ ꯇꯧꯕ ꯍꯧꯖꯤꯛ ꯂꯣꯏꯔꯕꯅꯤꯀꯣ꯫ ꯁꯤꯁꯤꯅ ꯋꯥꯟꯁ ꯑꯃꯨꯛ ꯈꯣꯡꯐꯝꯁꯦ, ꯍꯥꯏꯗꯤ ꯑꯃꯠꯇ ꯑꯣꯏꯕ ꯈꯣꯡꯐꯝ ꯂꯥꯛꯈꯤꯕ ꯃꯇꯝꯗꯗꯤ ꯇꯁꯦꯡꯅ ꯑꯩꯈꯣꯏ ꯑꯗꯨꯝ ꯑꯐꯕ ꯁꯤꯟꯗꯣꯡꯗꯤ ꯑꯣꯏꯔꯣꯏ꯫ ꯑꯗꯨꯅ ꯂꯩꯔꯤꯕ ꯏꯁꯨꯁꯤ ꯑꯩꯈꯣꯏ ꯌꯥꯝ ꯃꯨꯟꯅ ꯉꯁꯤ ꯂꯩꯕꯥꯛ ꯉꯥꯛꯄꯤꯔꯤꯕ ꯀꯣ, ꯂꯩꯕꯥꯛ ꯉꯥꯛꯄꯤꯔꯤꯕ, ꯑꯗꯒꯤ then ꯀꯩꯅꯣꯒꯤ ꯃꯤꯌꯥꯝꯒꯤ ꯊꯕꯛ ꯇꯧꯕꯤꯔꯤꯕ ꯀꯣ, ꯁ꯭ꯂꯥꯏꯠꯂꯤ ꯄ꯭ꯔꯖꯥꯒꯤ ꯑꯣꯏꯕ ꯃꯨꯚꯃꯦꯟ ꯑꯁꯤ ꯌꯥꯝ ꯁꯥꯊꯤꯕꯅꯤ꯫ ꯃꯃꯥꯡꯗ ꯑꯩꯈꯣꯏ ꯇꯠꯇꯅ ꯄꯟꯅꯔꯤꯕ ꯑꯩꯈꯣꯏ ꯖꯨꯟ 18 ꯊꯣꯛꯈ꯭ꯔꯤꯗꯨꯅꯤꯀꯣ꯫ ꯈꯪꯍꯧꯗꯕ ꯍꯥꯏꯁꯦ ꯑꯩꯈꯣꯏ ꯊꯤꯡ ꯉꯝꯃꯣꯏ꯫ ꯑꯗꯨ ꯍꯦꯟꯗꯣꯛꯇꯅ ꯕꯪꯒ꯭ꯂꯥꯗꯦꯁ ꯀꯣ, ꯍꯧꯖꯤꯛ ꯀꯔꯤ ꯑꯣꯏꯔꯦ ꯀꯣ, ꯑꯩꯈꯣꯏ ꯁꯤꯒꯨꯝꯕ ꯏꯁꯨꯁ ꯃꯌꯥꯝꯁꯦ ꯇꯁꯦꯡꯅ ꯄꯦꯟꯗ꯭ꯔꯒꯗꯤ ꯑꯩꯒꯤ ꯏꯃꯨꯡ ꯃꯩ ꯊꯥꯅꯤ, ꯑꯩꯒꯤ ꯏꯃꯨꯡꯒꯤ ꯃꯤ ꯍꯥꯠꯀꯅꯤ, ꯑꯩ ꯏꯁꯥ ꯍꯥꯠꯀꯅꯤ, ꯑꯩꯒꯤ ꯅꯨꯄꯤ ꯑꯉꯥꯡ ꯐꯥꯅꯤ ꯄꯨꯟꯒꯅꯤ ꯍꯥꯏꯅ ꯑꯣꯖꯥ ꯃꯣꯏ ꯑꯩꯒꯤ ꯏꯃꯥ ꯏꯄꯥ ꯍꯥꯠꯀꯅꯤ ꯂꯥꯛꯇꯥꯔꯒꯗꯤ ꯃꯗꯨꯒꯤ ꯀꯟꯅꯕ ꯉꯥꯛꯊꯣꯛꯅꯕ ꯍꯣꯠꯅꯕꯁꯦ ꯑꯩꯒꯤ ꯔꯥꯏꯠꯅꯤ ꯀꯩꯅꯣ꯫ ꯑꯗꯨꯒꯤ ꯀꯟꯅꯕ ꯍꯣꯠꯅꯔꯛꯄ ꯃꯇꯝꯗ ꯁꯣꯛꯄꯅ ꯃꯁꯤꯡ ꯁꯨꯝ ꯍꯦꯟꯖꯤꯜꯂꯛ ꯇꯥꯔꯒꯗꯤ ꯃꯗꯨ ꯑꯗꯨ ꯑꯐꯕ ꯁꯤꯟꯗꯣꯡ ꯑꯣꯏꯔꯛꯑꯣꯏꯕꯀꯣ꯫ ꯑꯗꯨꯅ ꯑꯦꯟ ꯑꯣꯐ ꯗꯦꯗ ꯑꯩ ꯍꯥꯏꯖꯅꯤꯡꯉꯤꯁꯤ, ꯂꯥꯁ ꯑꯣꯞꯁꯟꯗ ꯑꯩꯈꯣꯏ ꯂꯩꯍꯧꯃꯤꯟꯅꯔꯤꯕ, ꯑꯦꯛꯁꯦꯞ ꯀꯨꯀꯤ ꯈꯛ ꯅꯠꯇꯅ ꯂꯩꯍꯧꯃꯤꯟꯅꯔꯤꯕ ꯑꯩꯈꯣꯏꯒꯤ ꯐꯨꯔꯨꯞ ꯈꯨꯗꯤꯡꯃꯛ, ꯈꯨꯟꯗꯥꯃꯤꯟꯅꯔꯤꯕ, ꯃꯅꯤꯄꯨꯔ ꯈꯨꯟꯗꯥꯃꯤꯟꯅꯔꯤꯕ ꯐꯨꯔꯨꯞ ꯈꯨꯗꯤꯡꯃꯛ ꯑꯩꯈꯣꯏ ꯑꯃꯠꯇ ꯑꯣꯏꯅ ꯄꯨꯟꯁꯤꯜꯂꯀꯥꯟꯗ ꯀꯩꯗꯧꯔꯦ? ꯉꯁꯤꯗꯤ ꯃꯅꯤꯄꯨꯔ ꯀꯟꯕ, ꯖꯥꯇꯤ ꯀꯟꯕ, ꯗ꯭ꯔꯒꯀꯤ ꯂꯥꯟꯗꯒꯤ ꯑꯩꯈꯣꯏ ꯉꯥꯛꯊꯣꯛꯆꯅꯕ ꯍꯣꯠꯅꯖꯕ, ꯑꯗꯨꯒ ꯈꯨꯠꯂꯥꯏ ꯃꯇꯤꯛ ꯆꯥꯅ ꯄꯥꯏꯕ ꯑꯗꯨꯒꯨꯝꯕ ꯗ꯭ꯔꯒ ꯀꯔꯕꯥꯔ ꯇꯧꯕ ꯑꯗꯨꯒꯨꯝꯕ ꯇꯦꯔꯣꯔꯤꯁꯁꯤꯡꯒꯤ ꯃꯊꯛꯇ ꯑꯩꯈꯣꯏ ꯁꯤꯚꯤꯂꯥꯏꯟ ꯃꯌꯥꯝ ꯀꯟꯅ ꯍꯣꯠꯅꯖꯕ ꯅꯠꯇꯅ ꯑꯩꯈꯣꯏ ꯎꯄꯥꯏ ꯂꯩꯇꯦ꯫ ꯄ꯭ꯔꯖꯥ ꯃꯌꯥꯝ ꯑꯩꯈꯣꯏ ꯑꯃꯠꯇ ꯑꯣꯏꯅ ꯄꯨꯟꯁꯤꯟꯕ ꯃꯇꯝ ꯑꯣꯏꯔꯦ ꯍꯥꯏꯕ ꯋꯥꯐꯝꯁꯦ ꯑꯩ ꯊꯝꯖꯒꯦ꯫ ꯑꯣꯀꯦ, ꯌꯥꯝ ꯅꯨꯡꯉꯥꯏꯖꯩ꯫ ꯑꯩꯈꯣꯏꯒꯤ ꯄ꯭ꯔꯖꯥ ꯃꯌꯥꯝ ꯄꯨꯟꯁꯤꯟꯕ, ꯑꯗꯨꯒ ꯑꯩꯈꯣꯏꯒꯤ ꯂꯩꯔꯤꯕ ꯂꯨꯆꯤꯡꯕꯁꯤꯡꯁꯨ ꯌꯥꯝꯅ ꯄꯨꯟꯁꯤꯟꯕꯁꯦ ꯇꯉꯥꯏ ꯐꯗ꯭ꯔꯦ꯫ ꯑꯩꯈꯣꯏꯒꯤ ꯂꯥꯟꯁꯦ ꯍꯧꯔꯛꯄꯗꯒꯤꯁꯨ ꯍꯧꯅ ꯄꯨꯟꯁꯤꯟꯕꯤꯌꯨ ꯍꯥꯏꯕꯁꯦ ꯄ꯭ꯔꯖꯥ ꯃꯌꯥꯝꯅ ꯂꯥꯎꯔꯒꯁꯨ ꯂꯥꯛꯏꯕꯅꯦ꯫ ꯑꯗꯨꯕꯨ ꯑꯩ ꯂꯣꯏꯁꯤꯜꯂꯛꯄ ꯀ꯭ꯂꯣꯖꯤꯡ ꯔꯤꯃꯥꯔꯛꯁꯦ ꯑꯩ ꯑꯣꯖꯥ